ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯈꯨꯠ ꯊꯥꯕꯤꯔꯛꯄꯤꯅ ꯀ꯭ꯋꯤꯟ ꯊꯥꯡꯖꯝ꯫ ꯍꯧꯖꯤꯛ ꯋꯥꯔꯤ ꯑꯁꯤ ꯍꯧꯗ꯭ꯔꯤꯉꯩ ꯃꯥꯡꯑꯣꯏꯅꯅ ꯑꯏꯕꯤꯒꯤ ꯃꯐꯝꯗꯒꯤ ꯋꯥꯔꯣꯜ ꯈꯔ ꯊꯝꯕꯤꯔꯛꯂꯤ, ꯃꯗꯨꯗꯤ ꯋꯥꯔꯤ ꯑꯁꯤ ꯃꯌꯥꯝꯒꯤꯗꯃꯛꯇ ꯉꯥꯏꯍꯥꯛ ꯑꯋꯥ ꯄꯣꯊꯥꯅꯕ ꯍꯥꯏꯗꯨꯅ ꯏꯖꯕꯅꯤ꯫ ꯋꯥꯍꯩꯁꯤꯡ ꯑꯁꯤ ꯁꯣꯏꯈꯤꯕ ꯂꯥꯟꯈꯤꯕ ꯅꯨꯡꯉꯥꯏꯇꯕ ꯌꯥꯎꯔꯕꯁꯨ ꯃꯌꯥꯝꯅ ꯉꯥꯛꯄꯤꯌꯨ ꯍꯥꯏꯅ ꯑꯏꯕꯤꯒꯤ ꯃꯥꯏꯀꯩꯗꯒꯤ ꯐꯣꯡꯗꯣꯛꯄꯤꯔꯛꯂꯤ꯫ ꯑꯗꯨꯗꯤ ꯃꯌꯥꯝ, ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯃꯇꯝ ꯑꯃꯒꯤ ꯄꯤꯛꯂꯕ ꯂꯩꯕꯥꯛ ꯑꯃꯗ ꯅꯤꯡꯊꯧ ꯑꯃ ꯄꯥꯜꯂꯝꯃꯤ꯫ ꯃꯤꯡꯂꯦꯟꯅ ꯂꯩꯁꯦꯝꯕ ꯀꯧꯔꯝꯃꯤ ꯑꯃꯗꯤ ꯂꯩꯃꯔꯦꯝꯕꯤ ꯑꯗꯨꯒꯤ ꯃꯤꯡꯂꯦꯟꯅ ꯃꯣꯅꯣ ꯍꯥꯏꯅ ꯀꯧꯔꯝꯃꯤ꯫ ꯃꯈꯣꯏ ꯑꯅꯤꯅ ꯄꯥꯟꯗꯨꯅ ꯂꯩꯕꯥꯛ ꯑꯁꯤ ꯏꯪꯅ ꯆꯤꯛꯅ ꯂꯩꯔꯝꯃꯤ ꯑꯃꯗꯤ ꯅꯤꯡꯊꯧ ꯑꯁꯤ ꯅꯤꯡꯊꯧ ꯑꯇꯩꯒ ꯃꯥꯟꯅꯗꯕ, ꯍꯥꯏꯕꯗꯤ ꯂꯥꯏꯔꯕ ꯅꯤꯡꯊꯧ, ꯃꯁꯥꯒꯤ ꯁꯅꯥ ꯂꯨꯄꯥ ꯃꯅꯤ ꯃꯨꯛꯇꯥ ꯃꯇꯤꯛ ꯆꯥꯅ ꯂꯩꯖꯗꯕ ꯑꯃ ꯑꯣꯏꯔꯝꯃꯤ꯫ ꯄꯥꯡꯒꯜꯅ ꯂꯩꯕꯥꯛ ꯑꯗꯨ ꯃꯇꯦꯡ ꯑꯃꯒ ꯑꯃꯒ ꯃꯇꯦꯡ ꯄꯥꯡꯅꯗꯨꯅ ꯂꯩꯔꯝꯃꯤ꯫ ꯅꯤꯡꯊꯧ ꯑꯁꯤꯒꯤ ꯂꯩꯃꯔꯦꯝꯕꯤ ꯑꯗꯨ ꯃꯤꯔꯣꯜꯂꯝꯃꯤ꯫ ꯑꯍꯥꯟꯕ ꯃꯆꯥ ꯎꯕ ꯐꯪꯂꯅꯤ ꯈꯟꯕꯗ ꯅꯤꯡꯊꯧ ꯑꯃꯗꯤ ꯂꯩꯃꯔꯦꯝꯕꯤ ꯑꯅꯤꯗꯣ ꯃꯄꯨꯛꯅꯤꯡ ꯏꯔꯥꯡ ꯂꯥꯡꯖꯩ꯫ ꯅꯣꯡꯃꯗꯤ ꯁꯣꯔꯥꯔꯦꯜ ꯏꯄꯥ ꯃꯍꯥꯛꯀꯤ ꯃꯃꯣꯝ ꯇꯔꯦꯠ ꯑꯗꯣ ꯆꯥꯎꯔꯕ ꯂꯥꯏꯄꯨꯟꯐꯝ ꯏꯄꯥꯛ ꯍꯥꯏꯅ ꯈꯪꯅꯕ ꯏꯄꯥꯛ ꯑꯗꯨꯗ ꯍꯔꯥꯎ ꯃꯊꯣꯏ ꯀꯥꯅ ꯁꯥꯟꯅꯔꯝꯃꯤ꯫ ꯑꯗꯨꯕꯨ ꯇꯔꯦꯠꯁꯨꯕꯤ ꯂꯥꯏꯔꯦꯝꯕꯤ ꯑꯗꯨꯗꯤ ꯁꯥꯟꯅꯕ ꯑꯗꯨ ꯃꯈꯥ ꯇꯥꯅ ꯑꯗꯨꯃꯛ ꯏꯄꯥꯛ ꯑꯗꯨꯗ ꯁꯥꯟꯅꯗꯨꯅ ꯂꯩꯍꯧꯔꯝꯃꯤ꯫ ꯃꯁꯦꯝ ꯇꯔꯨꯛ ꯑꯗꯨ ꯈꯣꯡꯁꯥꯟꯈ꯭ꯔꯕ ꯃꯇꯨꯡ ꯐꯥꯎꯕ ꯃꯍꯥꯛꯇꯤ ꯑꯗꯨꯃꯛ ꯏꯄꯥꯛ ꯑꯗꯨꯗ ꯂꯩꯔꯝꯃꯤ꯫ ꯂꯌꯥꯝꯁꯤꯡꯅ ꯏꯔꯨ ꯁꯥꯗꯦꯡꯐꯝ ꯑꯃꯗꯤ ꯁꯥꯟꯅꯐꯝ ꯑꯣꯏꯔꯤꯕ ꯏꯄꯥꯛ ꯑꯗꯨ ꯃꯊꯛ ꯃꯈꯥ ꯑꯣꯟꯅ ꯅꯩꯗꯨꯅ ꯂꯩꯅꯥꯡ ꯁꯥꯗꯨꯅ ꯂꯩꯔꯝꯕ ꯑꯗꯨ ꯂꯌꯥꯝꯁꯤꯡꯅ ꯎꯕꯗ ꯑꯁꯥꯎ ꯃꯩꯍꯧꯔꯝꯃꯤ꯫ ꯂꯥꯞꯇꯛꯅ ꯂꯩꯆꯤꯟ ꯃꯔꯛꯇ ꯏꯄꯣꯝ ꯅꯥꯏꯅ ꯆꯠꯈ꯭ꯔꯤꯕ ꯁꯣꯔꯥꯔꯦꯜ ꯏꯄꯥꯒꯤ ꯃꯃꯣꯝ ꯇꯔꯦꯠꯁꯨꯕꯤ ꯑꯗꯨ ꯎꯕꯗ ꯂꯌꯥꯝꯁꯤꯡ ꯁꯥꯎꯔꯗꯨꯅ ꯁꯣꯔꯥꯔꯦꯜꯒꯤ ꯃꯅꯥꯛꯇ ꯂꯥꯛꯂꯝꯃꯤ꯫ ꯂꯥꯏ ꯄꯨꯟꯐꯝ ꯏꯄꯥꯛ ꯑꯗꯨꯗ ꯊꯣꯛꯂꯤꯕ ꯊꯧꯗꯣꯛ ꯀꯌꯥ ꯑꯗꯨ ꯂꯤꯗꯨꯅ ꯈꯪꯍꯜꯂꯤ ꯁꯣꯔꯥꯔꯦꯜꯗ꯫ ꯃꯗꯨꯒꯤ ꯃꯇꯨꯡ ꯃꯆꯥꯅꯨꯄꯤ ꯇꯔꯦꯠꯁꯨꯕꯤ ꯑꯗꯨꯅ ꯂꯩꯑꯣꯟꯂꯝꯂꯦ ꯍꯥꯏꯕꯗꯨ ꯇꯥꯕꯗ ꯁꯣꯔꯥꯔꯦꯜ ꯌꯥꯝꯅ ꯁꯥꯎꯔꯝꯃꯤ꯫ ꯃꯆꯥꯅꯨꯄꯤ ꯑꯗꯨꯗ ꯂꯥꯏꯔꯝꯂꯦꯟꯗ ꯂꯩꯕ ꯌꯥꯔꯔꯣꯏ ꯍꯥꯏꯗꯨꯅ ꯆꯍꯤ 20 ꯆꯨꯞꯅ ꯃꯥꯕꯨ ꯃꯤꯔꯝꯂꯦꯟꯗ ꯊꯥꯔꯛꯂꯝꯃꯤ꯫ ꯅꯨꯡꯊꯤꯜꯅꯤ꯫ ꯂꯩꯃꯔꯦꯟꯕꯤ ꯃꯁꯥ ꯑꯗꯨ ꯏꯔꯨꯝ ꯂꯨꯝꯗꯨꯅ ꯌꯥꯝꯅ ꯋꯥꯃꯜꯂꯛꯇꯨꯅ ꯇꯨꯝꯊꯈꯤꯔꯝꯃꯤ꯫ ꯇꯥꯟꯖꯥ ꯑꯗꯨꯗ ꯑꯔꯪꯕ ꯃꯉꯥꯜ ꯑꯃ ꯂꯩꯃꯔꯦꯟꯕꯤ ꯑꯗꯨꯒꯤ ꯄꯤꯕꯨꯛꯅꯨꯡꯗ ꯆꯪꯈꯤꯔꯝꯃꯤ꯫ ꯃꯇꯝ ꯑꯗꯨ ꯉꯥꯏꯍꯥꯛ ꯑꯣꯏꯔꯕꯒꯤ ꯃꯇꯨꯡ, ꯅꯤꯡꯊꯧ ꯑꯗꯨ ꯁꯥꯗꯥꯟꯕ ꯍꯜꯂꯛꯇꯨꯅ ꯃꯥꯒꯤ ꯂꯩꯃꯔꯦꯟꯕꯤꯒꯤ ꯃꯅꯥꯛꯇ ꯆꯪꯂꯛꯂꯝꯃꯤ꯫ ꯂꯩꯃꯔꯦꯟꯕꯤꯅ ꯇꯨꯝꯂꯝꯕ ꯑꯗꯨ ꯎꯕꯗ ꯅꯤꯡꯊꯧ ꯑꯗꯨ ꯃꯥꯒꯤ ꯂꯣꯏꯅꯕꯤꯗꯨ ꯌꯦꯡꯖꯔꯝꯃꯤ, ꯑꯗꯨꯒ ꯇꯞꯅ ꯏꯪꯅ ꯍꯧꯗꯣꯛꯂꯝꯃꯤ꯫ "ꯔꯥꯅꯤ!" ꯃꯄꯨꯔꯣꯏꯕꯅ ꯀꯧꯔꯛꯄꯗꯨ ꯇꯥꯔꯗꯨꯅ ꯔꯥꯅꯤ ꯍꯧꯒꯠꯂꯛꯏ꯫ "ꯏꯅꯤꯡꯊꯧ, ꯀꯔꯤ ꯁꯅꯥ ꯌꯥꯊꯪ?" ꯍꯥꯏꯗꯨꯅ ꯇꯞꯅ ꯀꯨꯝꯊꯔꯛꯀꯦ ꯇꯧꯏ꯫ "ꯅꯦꯅꯥ ꯇꯥꯅ ꯑꯃꯨꯛꯇ ꯐꯝꯃꯨꯁꯦ" ꯍꯥꯏꯗꯨꯅ ꯋꯥ ꯃꯈꯥ ꯇꯥꯔꯛꯂꯝꯃꯤ꯫ "ꯄꯟꯊꯧꯅ ꯅꯪꯕꯨ ꯆꯥꯛꯀꯧꯔꯒꯦ ꯍꯥꯏ꯫ ꯍꯌꯦꯡ ꯅꯣꯡ ꯑꯃ ꯈꯣꯡꯁꯥꯟꯕ ꯇꯥꯔꯦ" ꯍꯥꯏꯔꯒ ꯄꯤꯕꯨꯛꯅꯨꯡꯗ ꯃꯤꯇꯝꯂꯤꯕ ꯃꯆꯥ ꯑꯗꯨꯕꯨ ꯅꯤꯡꯊꯧꯒꯤ ꯈꯨꯠꯁꯥꯁꯤꯡꯗꯨꯅ ꯄꯨꯛ ꯃꯊꯛꯇ ꯇꯞꯅ ꯇꯞꯅ ꯅꯥꯟꯕꯤ꯫ ꯂꯩꯃꯔꯦꯟꯕꯤ ꯃꯃꯣꯟ ꯇꯧꯅ ꯌꯦꯡꯖꯗꯨꯅ ꯑꯗꯨꯃꯛ ꯂꯩꯖꯔꯤ꯫ ꯆꯍꯤ ꯑꯃꯒꯤ ꯃꯇꯨꯡꯅꯤ꯫ ꯅꯨꯃꯤꯗꯥꯡ ꯊꯦꯡꯖꯤꯜꯂꯛꯄꯗ ꯂꯝꯍꯨꯏꯒꯤ ꯃꯈꯣꯜꯅ ꯏꯔꯥꯡ ꯂꯥꯡꯏ꯫ ꯑꯊꯦꯡꯕ ꯑꯍꯤꯡ ꯑꯗꯨꯗ ꯅꯤꯡꯊꯧ ꯑꯃꯗꯤ ꯂꯩꯃꯔꯦꯟꯕꯤ ꯃꯈꯣꯏ ꯑꯅꯤ ꯑꯗꯣ ꯎꯃꯪ ꯑꯃꯒꯤ ꯃꯅꯨꯡꯗ ꯃꯈꯣꯏꯒꯤ ꯂꯩꯕꯥꯛ ꯌꯧꯒꯗꯧꯔꯕꯗ ꯗꯣꯂꯥꯏ ꯑꯗꯨ ꯌꯥꯔꯛꯇꯕꯗꯒꯤ ꯊꯦꯡꯖꯤꯜꯂꯛꯄꯅ ꯃꯔꯝ ꯑꯣꯏꯔꯒ ꯁꯪ ꯃꯆꯥ ꯃꯆꯥ ꯁꯥꯗꯨꯅ ꯑꯍꯤꯡ ꯑꯗꯨ ꯌꯥꯔꯦꯛꯅꯕ ꯁꯥꯐꯒꯗꯕ ꯃꯐꯝ ꯌꯦꯡꯗꯨꯅ ꯃꯩꯖꯥꯎ ꯍꯧꯗꯨꯅ ꯂꯥꯛꯃꯤꯟꯅꯔꯤꯕ ꯃꯅꯥꯏ ꯃꯁꯦꯟꯒ ꯄꯨꯟꯅ ꯑꯍꯤꯡ ꯑꯗꯨ ꯍꯔꯥꯎ ꯍꯔꯥꯎ ꯄꯨꯔꯛꯂꯤꯕ ꯑꯆꯥ ꯑꯊꯛꯁꯤꯡ ꯑꯗꯨ ꯆꯥꯔꯝꯃꯤ꯫ ꯂꯩꯃꯔꯦꯟꯕꯤ ꯑꯃꯗꯤ ꯅꯤꯡꯊꯧ ꯄꯤꯛꯂꯤꯕ ꯃꯆꯥꯅꯨꯄꯤ ꯑꯗꯨꯒ ꯃꯆꯥꯅꯨꯄꯥ ꯑꯗꯨꯒ ꯌꯦꯡꯂꯗꯨꯅ ꯅꯤꯡꯊꯧ ꯂꯩꯁꯦꯝꯕꯅ, "ꯔꯥꯅꯤ, ꯏꯆꯥ ꯀꯣꯔꯧꯉꯝꯕꯤꯁꯦ ꯅꯨꯡꯁꯤꯗ꯭ꯔꯥ?" ꯍꯥꯏꯗꯨꯅ ꯇꯨꯝꯂꯤꯕ ꯃꯆꯥꯕꯨ ꯌꯦꯡꯖꯩ꯫ ꯇꯥꯟꯖꯥ ꯑꯗꯨꯗ ꯎꯃꯪ ꯑꯗꯨꯒꯤ ꯃꯅꯨꯡꯗ ꯁꯥꯁꯤꯡ ꯑꯗꯨ ꯃꯤꯍꯤꯡ ꯃꯅꯝ ꯅꯝꯕꯗꯒꯤ ꯃꯈꯣꯏꯒꯤ ꯃꯅꯥꯛ ꯇꯝꯅ ꯂꯥꯛꯂꯝꯃꯤ꯫ ꯁꯥꯁꯤꯡ ꯑꯗꯨ ꯌꯧꯔꯛꯂꯕꯗ ꯑꯎ ꯑꯎ ꯇꯥꯟꯅ ꯇꯥꯟꯅꯗꯨꯅ ꯃꯆꯤꯟꯖꯥꯛ ꯑꯣꯏꯅꯅꯕ ꯍꯣꯠꯅꯔꯛꯂꯝꯃꯤ꯫ ꯃꯅꯥꯏ ꯃꯁꯦꯟ ꯈꯔꯅ ꯅꯤꯡꯊꯧ ꯑꯃꯗꯤ ꯂꯩꯃꯔꯦꯟꯕꯤꯕꯨ ꯃꯐꯝ ꯑꯗꯨꯗꯒꯤ ꯄꯨꯊꯣꯔꯛꯂꯝꯃꯤ꯫ ꯉꯥꯏꯍꯥꯛ ꯂꯥꯛꯂꯕꯒꯤ ꯃꯇꯨꯡ ꯃꯈꯣꯏ ꯄꯣꯊꯥꯔꯦ꯫ ꯅꯤꯡꯊꯧ ꯂꯩꯁꯦꯝꯕ ꯈꯣꯏꯅ ꯂꯩꯔꯝꯕ ꯃꯐꯝ ꯑꯗꯨ ꯍꯨꯔꯥꯟꯕ ꯀꯥꯡꯂꯨꯞ ꯑꯃꯅ ꯎꯃꯪꯗ ꯂꯩꯕ ꯁꯥꯁꯤꯡꯕꯨ ꯁꯤꯖꯤꯟꯅꯗꯨꯅ ꯇꯧꯍꯜꯂꯤꯕꯅꯤ꯫ ꯑꯗꯨꯕꯨ ꯃꯈꯣꯏꯁꯨ ꯃꯐꯝ ꯑꯗꯨꯗ ꯌꯧꯔꯛꯇꯨꯅ ꯂꯩꯔꯦ꯫ ꯁꯥꯁꯤꯡꯗꯨꯗ ꯏꯆꯦꯜꯒꯨꯝꯂꯕ ꯑꯃ ꯅꯨꯄꯤ ꯑꯃꯅ ꯈꯣꯡꯂꯗꯨꯅ ꯈꯣꯟꯖꯦꯜ ꯑꯗꯨꯅ ꯁꯥꯁꯤꯡ ꯑꯗꯨꯕꯨ ꯇꯥꯟꯈꯤꯔꯝꯃꯤ꯫ ꯂꯥꯛꯃꯤꯟꯅꯕ ꯍꯨꯔꯥꯟꯕꯁꯤꯡ ꯑꯗꯨꯅ ꯂꯩꯔꯤꯕ ꯗꯣꯂꯥꯏ ꯑꯃꯗꯤ ꯁꯒꯣꯜꯁꯤꯡ ꯑꯗꯨ ꯄꯨꯟꯅ ꯈꯣꯝꯂꯦ꯫ ꯑꯗꯨꯒ ꯗꯣꯂꯥꯏ ꯑꯃꯗ ꯌꯥꯎꯔꯤꯕ ꯁꯅꯥ ꯂꯨꯄꯥ ꯑꯗꯨꯁꯨ ꯈꯣꯝꯗꯨꯅ ꯄꯨꯅꯕ ꯍꯣꯠꯅꯔꯛꯄꯗ ꯑꯉꯥꯡ ꯑꯃꯒꯤ ꯈꯣꯟꯖꯦꯜ ꯇꯥꯔꯛꯂꯝꯃꯤ꯫ ꯃꯇꯝ ꯑꯗꯨꯗ ꯍꯨꯔꯥꯟꯕ ꯃꯀꯣꯛ ꯑꯗꯨꯅ ꯌꯥꯝꯅ ꯃꯨꯟꯅ ꯇꯥꯔꯕꯒꯤ ꯃꯇꯨꯡꯗ ꯈꯣꯟꯖꯦꯜ ꯑꯗꯨꯒꯤ ꯈꯣꯡꯒꯨꯜ ꯂꯤꯔꯝꯃꯤ꯫ ꯍꯨꯔꯥꯟꯕ ꯃꯀꯣꯛ ꯑꯗꯨꯒꯤ ꯃꯃꯤꯡꯗꯤ ꯃꯩꯊꯧꯕ ꯍꯥꯏꯅ ꯀꯧꯔꯝꯃꯤ꯫ ꯃꯩꯊꯧꯕꯒꯤ ꯌꯥꯝꯅ ꯂꯨꯅ ꯇꯧꯖꯕ ꯍꯨꯏ ꯑꯃꯁꯨ ꯂꯩꯔꯝꯃꯤ꯫ ꯍꯨꯏ ꯑꯗꯨꯅ ꯑꯉꯥꯡ ꯑꯗꯨꯕꯨ ꯍꯥꯟꯅ ꯎꯗꯨꯅ ꯃꯩꯊꯧꯕꯗ ꯇꯥꯛꯂꯝꯃꯤ꯫ ꯃꯩꯊꯧꯕ ꯑꯉꯥꯡ ꯑꯗꯨ ꯁꯒꯣꯜꯗꯒꯤ ꯀꯨꯝꯊꯗꯨꯅ ꯀꯣꯟꯈꯠꯂꯝꯃꯤ꯫ ꯃꯐꯝ ꯑꯁꯤꯗ ꯀꯨꯏꯅ ꯂꯩꯊꯔꯕꯗꯤ ꯑꯐꯕ ꯑꯣꯏꯔꯔꯣꯏ ꯍꯥꯏꯅ ꯈꯜꯂꯝꯃꯤ꯫ ꯃꯗꯨꯗꯒꯤ ꯃꯩꯊꯧꯕ ꯑꯃꯗꯤ ꯃꯍꯥꯛꯀ ꯂꯥꯛꯃꯤꯟꯅꯔꯝꯕ ꯃꯌꯥꯝ ꯑꯗꯨ ꯍꯟꯈꯤꯔꯝꯃꯤ꯫ ꯁꯣꯝꯗ ꯂꯩꯃꯔꯦꯝꯕꯤ ꯃꯣꯅꯣꯅ ꯃꯆꯥꯁꯤꯡ ꯑꯗꯨ ꯌꯦꯡꯂꯛꯄ ꯃꯇꯝꯗꯗꯤ ꯃꯆꯥ ꯀꯣꯔꯧ ꯈꯛꯇꯪ ꯑꯣꯏꯔꯝꯂꯦ꯫ ꯂꯩꯃꯔꯦꯝꯕꯤ ꯃꯣꯅꯣꯅ ꯃꯆꯥ ꯑꯗꯨ ꯑꯐꯤꯡ ꯑꯐꯥꯏ ꯑꯣꯏꯅ ꯃꯆꯥꯅꯨꯄꯤꯕꯨ ꯀꯧꯔꯛꯏ꯫ "ꯏꯃꯥꯒꯤ ꯉꯝꯕꯤ!" ꯂꯩꯁꯦꯝꯕ ꯅꯤꯡꯊꯧ ꯄꯥꯈꯠꯅ ꯂꯩꯃꯔꯦꯝꯕꯤꯗ ꯌꯦꯡꯗꯨꯅ, "ꯏꯆꯥ ꯉꯝꯕꯤꯗꯤ?" ꯍꯥꯏꯅ ꯍꯪꯂꯛꯂꯤ꯫ ꯂꯩꯃꯔꯦꯝꯕꯤ ꯃꯣꯅꯣ ꯃꯊꯣꯡ ꯃꯔꯝ ꯈꯪꯗꯅ ꯀꯞꯂꯝꯃꯤ꯫ ꯅꯤꯡꯊꯧ ꯂꯩꯁꯦꯝꯕ ꯃꯅꯥꯏ ꯑꯃꯗ ꯂꯩꯃꯔꯦꯝꯕꯤꯕꯨ ꯁꯦꯟꯅꯔꯝꯃꯨ ꯍꯥꯏꯅ ꯊꯅꯝꯂꯒ ꯃꯆꯥ ꯊꯤꯕ ꯆꯠꯈꯤꯔꯝꯃꯤ꯫ ꯑꯁꯨꯝ ꯑꯁꯨꯝ ꯊꯤꯔꯝꯃꯤ꯫ ꯃꯈꯣꯏꯅ ꯂꯩꯔꯝꯕ ꯃꯐꯝ ꯑꯗꯨꯗꯁꯨ ꯂꯩꯔꯝꯗꯦ꯫ ꯊꯤꯕ ꯌꯥꯕ ꯊꯤꯔꯕꯁꯨ ꯐꯪꯕ ꯀꯧꯕ ꯂꯩꯔꯝꯗꯦ꯫ ꯅꯤꯡꯊꯧ ꯂꯩꯁꯦꯝꯕ ꯃꯊꯥ ꯁꯥꯔꯝꯃꯤ꯫ ꯅꯣꯡꯉꯥꯜꯂꯕꯁꯨ ꯃꯆꯥꯕꯨ ꯊꯤꯕ ꯂꯦꯞꯂꯝꯗꯦ꯫ ꯐꯪꯕ ꯀꯧꯕꯁꯨ ꯂꯩꯔꯝꯗꯦ꯫ ꯅꯤꯡꯊꯧ ꯃꯊꯥ ꯁꯥꯅ ꯂꯩꯃꯔꯦꯝꯕꯤꯒꯤ ꯃꯅꯥꯛꯇ ꯆꯪꯂꯛꯂꯝꯃꯤ꯫ ꯂꯩꯃꯔꯦꯝꯕꯤꯅ ꯃꯆꯥ ꯍꯪꯂꯛꯄꯗ ꯐꯪꯗ꯭ꯔꯦ ꯍꯥꯏꯅ ꯍꯥꯏꯔꯝꯃꯤ꯫ ꯑꯗꯨꯒ ꯂꯩꯃꯔꯦꯝꯕꯤꯕꯨ ꯋꯥꯈꯜ ꯅꯨꯡꯉꯥꯏꯅꯕꯅꯤ ꯍꯥꯏꯗꯨꯅ ꯃꯆꯥꯅꯨꯄꯥ ꯀꯣꯔꯧꯗ ꯌꯦꯡꯂꯗꯨꯅ, "ꯉꯁꯤꯗꯒꯤ ꯏꯆꯥ ꯀꯣꯔꯧꯁꯦ ꯑꯩꯅ ꯀꯣꯔꯧ ꯉꯝꯕ ꯍꯥꯏꯅ ꯃꯤꯡꯊꯣꯜꯂꯕꯅꯤ" ꯍꯥꯏꯅ ꯂꯩꯃꯔꯦꯝꯕꯤꯗ ꯃꯆꯥ ꯑꯅꯤꯃꯛꯅꯤ ꯍꯥꯏꯅ ꯈꯜꯂꯨ ꯍꯥꯏꯔꯝꯃꯤ꯫ ꯑꯗꯨꯗꯒꯤ ꯃꯈꯣꯏꯒꯤ ꯂꯩꯕꯥꯛ ꯇꯝꯅ ꯆꯠꯈꯤꯔꯝꯃꯤ, ꯃꯈꯣꯏ ꯂꯩꯔꯤꯕ ꯂꯥꯟꯃꯤꯁꯤꯡ ꯑꯗꯨꯒ ꯂꯩꯃꯔꯦꯝꯕꯤ ꯃꯣꯅꯣꯒ ꯄꯨꯟꯅ꯫ ꯁꯣꯝꯗ ꯃꯩꯊꯧꯕ ꯁꯤꯡꯒꯥꯔꯩ ꯃꯈꯣꯏ ꯑꯅꯤꯗ ꯃꯍꯥꯛꯀꯤ ꯈꯣꯡꯂꯣꯏꯁꯤꯡ ꯑꯗꯨꯅ ꯑꯉꯥꯡ ꯑꯗꯨꯕꯨ ꯍꯥꯠꯇꯣꯛꯈ꯭ꯔꯁꯤ ꯍꯥꯏꯔꯝꯃꯤ꯫ ꯃꯩꯊꯧꯕ ꯑꯃꯗꯤ ꯁꯤꯡꯒꯥꯔꯩꯅ ꯌꯣꯛꯄ ꯄꯥꯝꯂꯝꯃꯤ, ꯃꯔꯝꯗꯤ ꯃꯈꯣꯏ ꯑꯅꯤꯒꯤ ꯃꯆꯥ ꯑꯃꯠꯇ ꯌꯥꯎꯔꯝꯗꯦ꯫ ꯃꯩꯊꯧꯕꯒꯤ ꯋꯥ ꯃꯊꯛ ꯊꯪꯅ ꯉꯥꯡꯕ ꯉꯝꯂꯝꯗꯦ, ꯃꯔꯝ ꯑꯗꯨꯅ ꯑꯉꯥꯡ ꯑꯗꯨ ꯃꯩꯊꯧꯕ ꯑꯃꯗꯤ ꯁꯤꯡꯒꯥꯔꯩꯅ ꯌꯣꯛꯂꯝꯃꯤ꯫ ꯑꯉꯥꯡ ꯑꯗꯨꯒꯤ ꯃꯉꯛꯇ ꯁꯤꯔꯤꯕ ꯂꯤꯛꯐꯥꯡ ꯑꯗꯨꯗ ꯍꯛꯂꯤ ꯉꯝꯕꯤ ꯍꯥꯏꯅ, ꯃꯗꯨ ꯁꯤꯡꯒꯥꯔꯩꯅ ꯎꯔꯝꯃꯤ꯫ ꯃꯗꯨꯗꯒꯤ ꯃꯆꯥꯅꯨꯄꯤ ꯁꯛꯅ ꯃꯍꯥꯛꯅ ꯃꯤꯡꯂꯦꯟ ꯑꯁꯤ ꯍꯥꯞꯇꯨꯅ ꯁꯤꯟꯊꯥꯉꯝꯕꯤ ꯍꯥꯏꯅ ꯃꯤꯡꯊꯣꯜꯂꯝꯃꯤ꯫ ꯅꯨꯃꯤꯠ ꯑꯁꯤꯃꯒꯤ ꯑꯣꯏꯅ ꯍꯔꯥꯎ ꯍꯔꯥꯎ ꯂꯩꯃꯤꯟꯅꯗꯨꯅ ꯑꯆꯥ ꯑꯊꯛ ꯀꯌꯥ ꯆꯥꯃꯤꯟ ꯊꯛꯃꯤꯟꯅꯗꯨꯅ ꯂꯩꯈꯤꯔꯝꯃꯤ꯫ ꯁꯣꯝꯗ ꯅꯤꯡꯊꯧ ꯂꯩꯁꯦꯝꯕ ꯑꯃꯗꯤ ꯂꯩꯃꯔꯦꯝꯕꯤ ꯃꯣꯅꯣ ꯂꯥꯟꯃꯤꯁꯤꯡ ꯑꯗꯨꯒ ꯄꯨꯟꯅ ꯃꯈꯣꯏꯒꯤ ꯂꯩꯕꯥꯛꯇ ꯌꯧꯔꯛꯂꯝꯃꯤ꯫ ꯃꯅꯦꯝ ꯏꯕꯦꯝꯃ ꯀꯨꯟꯗꯥꯂꯩꯅ ꯃꯁꯨ ꯑꯅꯤꯕꯨ ꯍꯪꯂꯛꯄꯅꯤ꯫ ꯑꯗꯨꯕꯨ ꯂꯩꯁꯦꯝꯕ ꯅꯤꯡꯊꯧꯅ ꯋꯥꯗꯨ ꯂꯣꯠꯁꯤꯟꯗꯨꯅ ꯑꯁꯦꯝꯕ ꯃꯤꯅꯣꯛ ꯀꯌꯥꯒ ꯂꯣꯏꯅꯅ ꯃꯃꯥꯗ ꯋꯥꯐꯝ ꯄꯨꯝꯅꯃꯛ ꯂꯣꯠꯂꯝꯃꯤ꯫ ꯆꯍꯤ ꯆꯩꯆꯠ ꯈꯔꯒꯤ ꯃꯇꯨꯡꯅꯤ꯫ ꯀꯣꯔꯧꯉꯝꯕ ꯄꯤꯛꯂꯤꯉꯩ ꯃꯇꯝꯗꯒꯤ ꯑꯀꯦ ꯑꯃꯧ ꯅꯨꯄꯤꯒꯤ ꯐꯤꯖꯦꯠ ꯂꯩꯇꯦꯡ ꯀꯌꯥ ꯑꯃ ꯄꯥꯝꯂꯝꯃꯤ ꯑꯃꯗꯤ ꯅꯨꯄꯥꯒꯤ ꯁꯤꯟꯐꯝ ꯅꯠꯇꯕ ꯐꯤꯁꯥ ꯂꯣꯟꯁꯥ ꯑꯃꯗꯤ ꯌꯨꯝꯒꯤ ꯀꯨꯞꯅꯣꯝ ꯀꯌꯥ ꯃꯃꯥ ꯂꯩꯃꯔꯦꯝꯕꯤꯒꯤ ꯃꯇꯦꯡ ꯄꯥꯡꯂꯝꯃꯤ꯫ ꯃꯗꯨꯗ ꯊꯣꯏꯅ ꯈꯟꯖꯤꯟꯕ ꯇꯧꯔꯝꯗꯦ꯫ ꯅꯤꯡꯊꯧ ꯑꯃꯗꯤ ꯂꯩꯃꯔꯦꯝꯕꯤꯅ ꯈꯟꯖꯔꯝꯃꯤ, ꯄꯥꯈꯪ ꯐꯥꯔꯛꯂꯕ ꯃꯇꯝꯗ ꯋꯥꯈꯜ ꯇꯥꯔꯛꯈꯤꯒꯅꯤ ꯈꯟꯗꯨꯅ ꯑꯗꯨꯃꯛ ꯃꯆꯥꯒꯤ ꯑꯄꯥꯝꯕ ꯑꯗꯣ ꯇꯧꯍꯜꯂꯝꯃꯤ꯫ ꯄꯥꯈꯪ ꯐꯥꯔꯕ ꯃꯇꯨꯡꯗꯁꯨ ꯔꯥꯖꯀꯨꯃꯥꯔ ꯀꯣꯔꯧꯉꯝꯕ ꯃꯍꯥꯛꯀꯤ ꯑꯍꯣꯡꯕ ꯂꯩꯔꯝꯗꯦ꯫ ꯃꯩꯊꯧꯕ ꯑꯃꯗꯤ ꯁꯤꯡꯒꯥꯔꯩꯒꯤ ꯃꯆꯥꯅꯨꯄꯤ ꯑꯗꯨ ꯂꯥꯟꯒꯤ ꯂꯥꯂꯣꯡ ꯄꯨꯝꯕ ꯅꯨꯄꯤ ꯃꯍꯥꯛꯅ ꯍꯩꯔꯝꯃꯤ꯫ ꯁꯤꯟꯊꯥꯉꯝꯕꯤ ꯃꯄꯥꯕꯨꯡꯒꯤ ꯊꯕꯛ ꯀꯌꯥꯗ ꯃꯇꯦꯡ ꯄꯥꯡꯂꯝꯃꯤ ꯑꯃꯗꯤ ꯃꯄꯥ ꯃꯆꯥ ꯄꯨꯟꯗꯨꯅ ꯂꯝ ꯀꯌꯥꯗꯒꯤ ꯃꯈꯣꯏꯕꯨ ꯃꯇꯦꯡ ꯄꯥꯡꯕꯤꯌꯨ ꯍꯥꯏꯅ ꯍꯥꯏꯖꯔꯝꯃꯤ꯫ ꯑꯁꯨꯝꯅ ꯃꯇꯝ ꯈꯔ ꯂꯩꯔꯕ ꯃꯇꯨꯡ ꯁꯤꯟꯊꯥꯉꯝꯕꯤ ꯃꯍꯥꯛꯀꯤ ꯃꯪꯇꯥꯛ ꯑꯃꯗ ꯑꯉꯧꯕ ꯁꯒꯣꯜ ꯑꯃꯗ ꯇꯣꯡꯗꯨꯅ ꯅꯨꯄꯥ ꯑꯃꯅ ꯃꯍꯥꯛꯄꯨ ꯌꯥꯝꯅ ꯃꯨꯟꯅ ꯌꯦꯡꯗꯨꯅ ꯆꯐꯨ ꯑꯃ ꯄꯤꯕꯤꯔꯝꯃꯤ꯫ ꯂꯩꯕꯥꯛꯀꯤ ꯆꯐꯨ ꯑꯗꯨꯒꯤ ꯃꯔꯝꯗ ꯀꯌꯥ ꯑꯃ ꯍꯥꯏꯔꯝꯃꯤ ꯑꯃꯗꯤ ꯃꯍꯥꯛꯀꯤ ꯅꯨꯄꯥ ꯑꯗꯨꯒꯤ ꯃꯤꯡꯂꯦꯟ ꯑꯗꯨꯅ ꯊꯧꯉꯥꯜꯉꯝꯕ ꯍꯥꯏꯅ ꯀꯧꯏ ꯍꯥꯏꯅ ꯇꯥꯛꯂꯝꯃꯤ꯫ ꯃꯗꯨꯒꯤ ꯃꯇꯨꯡ ꯐꯖꯔꯕ ꯂꯩꯀꯣꯜ ꯑꯃꯗ ꯄꯨꯔꯛꯇꯨꯅ ꯌꯥꯝꯅ ꯋꯥꯅ ꯂꯩꯔꯝꯂꯤꯕ ꯅꯤꯡꯊꯧ ꯑꯃꯗꯤ ꯂꯩꯃꯔꯦꯝꯕꯤ ꯑꯗꯨꯗ ꯆꯐꯨ ꯑꯗꯨ ꯄꯤꯕꯤꯌꯨ ꯍꯥꯏꯅꯁꯨ ꯍꯥꯏꯔꯝꯃꯤ꯫ ꯑꯗꯨꯗꯒꯤ ꯃꯍꯥꯛ ꯑꯗꯨ ꯁꯒꯣꯜꯗ ꯇꯣꯡꯗꯨꯅ ꯃꯐꯝ ꯈꯪꯗ ꯁꯥꯊꯣꯛꯈꯤꯔꯝꯃꯤ꯫ ꯑꯍꯤꯡ ꯆꯕꯨꯛꯀꯤ ꯃꯇꯝ ꯑꯣꯏꯔꯝꯂꯦ꯫ ꯃꯇꯝ ꯑꯗꯨꯗꯗꯤ ꯁꯤꯟꯊꯥꯉꯝꯕꯤ ꯍꯧꯒꯠꯇꯨꯅ ꯃꯄꯥꯜꯗ ꯍꯪꯆꯤꯠ ꯂꯥꯡꯂꯝꯃꯤ꯫ ꯃꯇꯝ ꯑꯗꯨꯗ ꯃꯥꯒꯤ ꯃꯤꯠꯃꯥꯡꯃꯛꯇꯗ ꯁꯒꯣꯜ ꯑꯉꯧꯕ ꯂꯥꯏꯕꯛ ꯑꯗꯨꯗꯒꯤ ꯈꯔ ꯆꯈꯠꯂꯒ ꯃꯆꯤꯟ ꯇꯨꯝꯂꯕ ꯑꯃꯅ ꯃꯆꯤ ꯑꯣꯏꯅ ꯂꯩ꯫ ꯁꯒꯣꯜ ꯑꯗꯨ ꯃꯉꯣꯟꯗ ꯌꯦꯡꯗꯨꯅ ꯂꯩꯔꯝꯃꯤ꯫ ꯁꯤꯟꯊꯥꯉꯝꯕꯤꯁꯨ ꯎꯔꯗꯨꯅ ꯁꯒꯣꯜ ꯑꯗꯨꯒꯤ ꯃꯥꯏꯀꯩ ꯇꯝꯅ ꯆꯪꯁꯤꯟꯒꯦ ꯍꯥꯏꯗꯨꯅ ꯆꯠꯄꯒ ꯃꯅꯤꯡꯂꯣꯝꯗꯒꯤ ꯃꯃꯥ ꯏꯕꯦꯝꯃꯅ, "ꯏꯕꯦꯝꯃ, ꯑꯍꯤꯡ ꯑꯁꯤꯗ ꯃꯄꯥꯜ ꯑꯁꯤꯗ ꯀꯩꯗꯧꯔꯝꯂꯤꯕ?" ꯍꯥꯏꯗꯨꯅ ꯍꯪꯂꯛꯂꯝꯃꯤ꯫ ꯁꯤꯟꯊꯥꯉꯝꯕꯤ ꯑꯣꯟꯊꯣꯔꯛꯏ ꯃꯃꯥꯗ ꯌꯦꯡꯂꯒ, "ꯏꯃꯥ!" ꯋꯥ ꯃꯔꯛ ꯊꯠꯂꯒ ꯃꯃꯥꯅ, "ꯆꯪꯂꯛꯑꯣ, ꯊꯦꯡꯉꯦ꯫ ꯍꯌꯦꯡ ꯑꯃꯨꯛ ꯁꯥꯗꯥꯟꯕ ꯆꯠꯀꯗꯧꯕ ꯑꯣꯏꯔꯝꯒꯅꯤ꯫" ꯁꯤꯟꯊꯥꯉꯝꯕꯤ ꯋꯥ ꯑꯃꯠꯇ ꯈꯨꯝꯗ ꯁꯒꯣꯜ ꯑꯗꯨꯒꯤ ꯃꯥꯏꯀꯩ ꯇꯝꯅ ꯌꯦꯡꯂꯒ ꯏꯃꯨꯡꯂꯣꯝꯗ ꯃꯃꯥ ꯏꯕꯦꯝꯃ ꯁꯤꯡꯒꯥꯔꯩꯒ ꯂꯣꯏꯅꯅ ꯑꯗꯨꯃꯛ ꯆꯪꯈ꯭ꯔꯦ꯫ ꯅꯣꯡꯉꯥꯜꯂꯦ꯫ ꯎꯆꯦꯛ ꯋꯥꯌꯥ ꯀꯌꯥꯒꯤ ꯑꯃꯗꯤ ꯁꯥꯁꯤꯡꯒꯤ ꯃꯀꯥ ꯂꯥꯝꯅ ꯂꯥꯎ ꯈꯣꯡꯗꯨꯅ ꯁꯥꯟꯅꯔꯦ꯫ ꯃꯉꯥꯜ ꯌꯦꯟꯕ ꯀꯣꯔꯧ ꯏꯄꯥ ꯃꯍꯥꯛꯁꯨ ꯅꯣꯡꯆꯨꯞꯂꯣꯝꯗꯒꯤ ꯁꯥꯐꯣꯡꯂꯛꯄ ꯃꯇꯥꯡꯅꯤ꯫ ꯑꯁꯨꯝ ꯑꯁꯨꯝ ꯅꯨꯃꯤꯠ ꯑꯗꯨ ꯍꯧꯈꯤ꯫ ꯁꯥꯗꯥꯟꯕ ꯆꯠꯇꯨꯅ ꯁꯤꯟꯊꯥꯉꯝꯕꯤꯅ ꯁꯖꯤ ꯊꯨꯅꯕ ꯊꯥꯛꯂꯝꯂꯤꯕ ꯂꯥꯡꯗ ꯊꯨꯔꯝꯂꯤꯕ ꯁꯖꯤ ꯑꯗꯣ ꯁꯤꯟꯊꯥꯉꯝꯕꯤꯅ ꯂꯧꯊꯣꯛꯇꯨꯅ ꯈꯥꯎꯖꯥꯎ ꯑꯃꯗ ꯍꯥꯞꯀꯦ ꯍꯦꯛ ꯇꯧꯕꯒ ꯁꯖꯤ ꯑꯗꯨꯅ, "ꯅꯍꯥꯛ ꯔꯥꯖꯀꯨꯃꯥꯔꯤ ꯑꯃꯅꯤ, ꯑꯗꯨꯒ ꯅꯍꯥꯛꯅ ꯖꯤꯕꯁꯤꯡꯕꯨ ꯍꯤꯡꯁꯥ ꯇꯧꯕ꯭ꯔꯥ? ꯑꯗꯨꯒ ꯑꯃꯅ ꯔꯥꯖꯀꯨꯃꯥꯔꯤ ꯑꯃ ꯑꯣꯏꯔꯕꯗꯤ ꯄꯨꯛꯆꯦꯜ ꯆꯥꯎꯒꯗꯕꯅꯤ" ꯍꯥꯏꯅ ꯍꯥꯏꯔꯛꯂꯝꯃꯤ꯫ ꯁꯤꯟꯊꯥꯉꯝꯕꯤ ꯉꯛꯅ ꯁꯖꯤ ꯑꯗꯨꯕꯨ ꯌꯦꯡꯗꯨꯅ ꯉꯥꯏꯍꯥꯛ ꯂꯩꯔꯕ ꯃꯇꯨꯡꯗ ꯁꯖꯤ ꯑꯗꯣ ꯊꯥꯗꯣꯛꯄꯤꯔꯝꯂꯦ꯫ ꯃꯇꯝ ꯑꯗꯨꯗ ꯅꯣꯡꯁꯥ ꯈꯔꯅ ꯁꯖꯤ ꯑꯗꯨꯕꯨ ꯇꯥꯟꯅꯈꯤꯔꯝꯃꯤ꯫ ꯃꯩꯊꯧꯕꯅ, "ꯏꯕꯦꯝꯃ, ꯀꯩꯗꯧꯔꯦ? ꯅꯨꯡꯁꯨꯛ ꯅꯨꯡꯖꯥꯅꯔꯤꯕꯗꯤ?" "ꯄꯟꯊꯧ, ꯀꯔꯤꯁꯨ ꯇꯧꯗꯦꯗ" ꯍꯥꯏꯔꯝꯂꯒ ꯀꯔꯤꯁꯨ ꯍꯥꯏꯔꯝꯗ ꯃꯍꯥꯛ ꯁꯥꯗꯥꯟꯕ ꯌꯥꯎꯗ ꯃꯌꯨꯝꯗ ꯍꯟꯈꯤꯔꯝꯃꯤ꯫ ꯃꯌꯨꯝ ꯌꯧꯗꯨꯅ ꯏꯃꯨꯡ ꯆꯪꯂꯒ ꯐꯃꯨꯡ ꯑꯗꯨꯗ, ꯐꯃꯥꯡ ꯑꯗꯨꯗ ꯐꯝꯊꯗꯨꯅ ꯂꯩꯔꯤ꯫ ꯃꯇꯥꯡ ꯑꯗꯨꯗ ꯃꯩꯊꯧꯕ ꯑꯃꯗꯤ ꯁꯤꯡꯒꯥꯔꯤ ꯆꯪꯂꯛꯇꯨꯅ ꯃꯆꯥꯅꯨꯄꯤ ꯑꯗꯨ ꯉꯍꯥꯟ ꯃꯈꯩꯒ ꯃꯥꯟꯅꯗꯦ ꯍꯥꯏꯗꯨꯅ ꯃꯆꯥꯅꯨꯄꯤꯗ ꯍꯪꯂꯛꯂꯝꯃꯤ꯫ ꯁꯤꯟꯊꯥꯉꯝꯕꯤꯁꯨ ꯃꯪꯂꯥꯟꯒꯤ ꯋꯥꯔꯤ ꯑꯃꯗꯤ ꯁꯥꯗꯥꯟꯕ ꯆꯠꯄ ꯃꯇꯝꯗ ꯊꯦꯡꯅꯈꯤꯕꯁꯤꯡ ꯑꯗꯨ ꯂꯣꯏꯅ ꯇꯝꯂꯝꯃꯤ꯫ ꯃꯩꯊꯧꯕꯅ, "ꯏꯆꯥꯅ ꯄꯥꯝꯖꯕ ꯁꯒꯣꯜ ꯑꯉꯧꯕ ꯑꯗꯣ ꯄꯟꯊꯧꯅ ꯀꯌꯥ ꯑꯃ ꯄꯤꯗꯨꯅꯁꯨ ꯏꯆꯥꯅ ꯄꯥꯝꯗꯦ ꯍꯥꯏꯔꯤꯕꯒꯤ ꯃꯔꯝ ꯂꯩꯔꯝꯂꯦꯗꯅ?" "ꯄꯟꯊꯧ, ꯑꯗꯨꯗꯤ ꯅꯆꯥꯒꯤ ꯑꯄꯥꯝꯕ ꯁꯒꯣꯜ ꯊꯤꯕ ꯆꯠꯆꯔꯒꯦ꯫ ꯅꯨꯃꯤꯠ ꯈꯔꯇꯪ ꯄꯤꯅꯕꯤꯌꯨ꯫" "ꯂꯝꯉꯥꯟꯕꯕꯨ ꯅꯪꯒꯤ ꯈꯣꯡꯆꯠ ꯑꯗꯨꯗ ꯁꯔꯨꯛ ꯌꯥꯍꯟꯒꯅꯤ, ꯄꯟꯊꯧ ꯅꯄꯥ ꯑꯩꯅ" ꯍꯥꯏꯔꯝꯂꯒ, "ꯆꯠꯂꯣ, ꯏꯆꯥꯒꯤ ꯑꯄꯥꯝꯕ ꯇꯧꯔꯣ" ꯍꯥꯏꯅ ꯍꯥꯏꯔꯝꯂꯒ ꯊꯣꯛꯈ꯭ꯔꯦ꯫ ꯅꯨꯃꯤꯠ ꯈꯔꯒꯤ ꯃꯇꯨꯡꯅꯤ ꯂꯩꯕꯥꯛ ꯀꯌꯥ, ꯂꯝ ꯀꯌꯥ ꯆꯠꯇꯨꯅ ꯁꯒꯣꯜ ꯑꯗꯨꯕꯨ ꯊꯤꯔꯝꯃꯤ꯫ ꯑꯗꯨꯕꯨ ꯄꯤꯛꯂꯞꯅ ꯂꯩꯔꯤꯕ ꯂꯩꯕꯥꯛ ꯑꯗꯨ ꯎꯕꯗ ꯃꯄꯨꯛꯅꯤꯡꯗ ꯏꯈꯧ ꯂꯥꯡꯕ ꯑꯃ ꯐꯥꯎꯔꯝꯃꯤ꯫ ꯂꯥꯡꯇꯛꯅꯅ ꯃꯐꯝ ꯑꯗꯨꯗ ꯌꯥꯝꯅ ꯊꯨꯅ ꯆꯪꯅꯤꯡꯕ ꯍꯥꯏꯕ ꯑꯗꯨ ꯑꯣꯏꯔꯝꯃꯤ꯫ ꯑꯗꯨꯕꯨ ꯂꯩꯕꯥꯛ ꯑꯗꯨꯒꯤ ꯃꯤꯌꯥꯝꯅ ꯃꯍꯥꯛꯄꯨ ꯅꯣꯜꯂꯨꯛꯂꯝꯃꯤ꯫ ꯃꯔꯝꯗꯤ ꯃꯍꯥꯛꯀꯤ ꯉꯛꯁꯝꯗ ꯁꯤꯔꯤꯕ ꯂꯤꯛꯐꯥꯡ ꯑꯗꯨꯅ ꯑꯣꯏꯔꯝꯃꯤ꯫ ꯃꯍꯥꯛ ꯃꯁꯥ ꯑꯁꯤ ꯀꯅꯥꯅꯣ ꯍꯥꯏꯕꯗꯨꯗꯤ ꯃꯤꯌꯥꯝꯅ ꯈꯪꯂꯝꯃꯤ꯫ ꯃꯇꯧꯁꯤꯡ ꯑꯗꯨ ꯎꯕꯗ ꯁꯤꯟꯊꯥꯉꯝꯕꯤꯗꯗꯤ ꯀꯅꯥꯅꯁꯨ ꯋꯥꯐꯝꯁꯤꯡ ꯑꯗꯨ ꯍꯥꯏꯔꯝꯗꯦ꯫ ꯑꯁꯨꯝ ꯑꯁꯨꯝ ꯂꯩꯕꯥꯛ ꯑꯗꯨꯗ ꯆꯪꯂꯛꯄꯗ ꯎꯔꯦ ꯁꯅꯥꯊꯣꯡ ꯑꯗꯨ ꯅꯤꯡꯊꯧꯒꯤ ꯃꯅꯥꯏꯁꯤꯡꯅ ꯃꯍꯥꯛꯄꯨ ꯌꯥꯝꯅ ꯅꯣꯜꯂꯨꯛꯄ ꯑꯗꯣ꯫ ꯏꯉꯛ ꯉꯛꯅ ꯂꯩꯖꯔꯤ ꯃꯍꯥꯛ꯫ ꯁꯤꯟꯊꯥꯉꯝꯕꯤ ꯋꯥꯈꯜꯗ ꯈꯜꯂꯤ, "ꯂꯩꯕꯥꯛ ꯑꯁꯤꯒꯤ ꯃꯤꯑꯣꯏꯁꯤꯡ ꯑꯁꯦ ꯑꯇꯩ ꯂꯩꯕꯥꯛꯀ ꯃꯥꯟꯅꯗꯕ, ꯌꯥꯝꯅ ꯆꯝꯖꯕ ꯂꯩꯕꯥꯛ ꯑꯃ ꯑꯣꯏꯔꯝꯒꯅꯤ" ꯍꯥꯏꯅ ꯈꯟꯖꯔꯝꯃꯤ꯫ ꯑꯁꯨꯝ ꯆꯪꯂꯛꯄꯗ ꯎꯔꯦ ꯀꯣꯅꯨꯡ ꯑꯗꯣ ꯂꯩꯕꯥꯛꯅ ꯅꯤꯡꯊꯤꯅ ꯁꯥꯗꯨꯅ ꯑꯀꯣꯏꯕꯗ ꯍꯩꯄꯥꯜ ꯂꯩꯄꯥꯜ ꯀꯌꯥ ꯑꯗꯨ ꯎꯕꯗ ꯁꯤꯟꯊꯥꯉꯝꯕꯤ ꯄꯨꯛꯅꯤꯡ ꯑꯗꯨ ꯅꯧꯊꯣꯛꯆꯩ꯫ ꯂꯩꯀꯣꯜ ꯑꯗꯨꯗ ꯀꯣꯔꯧꯉꯝꯕ ꯑꯃꯗꯤ ꯄꯤꯁꯨ ꯄꯤꯌꯥ ꯃꯈꯣꯏ ꯑꯅꯤ ꯁꯥꯟꯅꯗꯨꯅ ꯍꯔꯥꯎ ꯍꯔꯥꯎ ꯂꯩꯔꯤꯕꯗꯨ ꯎꯕꯗ ꯃꯍꯥꯛꯁꯨ ꯁꯥꯟꯅꯅꯤꯡꯂꯝꯃꯤ꯫ ꯄꯤꯁꯨ ꯄꯤꯌꯥ ꯁꯤꯡꯊꯥꯉꯝꯕꯤꯒꯤ ꯃꯇꯧ ꯑꯗꯨ ꯎꯔꯝꯃꯤ꯫ ꯀꯣꯔꯧꯉꯝꯕꯕꯨ ꯀꯧꯁꯤꯜꯂꯗꯨꯅ ꯌꯦꯡꯍꯜꯂꯦ꯫ ꯃꯗꯨꯗ ꯀꯣꯔꯧꯉꯝꯕꯒ ꯍꯦꯛ ꯃꯤꯆꯥꯟꯅꯔꯨꯔꯦ ꯁꯤꯡꯊꯥꯉꯝꯕꯤꯒ꯫ ꯄꯤꯁꯨ ꯄꯤꯌꯥ ꯃꯈꯣꯏ ꯑꯅꯤꯕꯨ ꯌꯦꯡꯂꯗꯨꯅ ꯃꯊ꯭ꯋꯥꯏ ꯏꯅꯨꯡ ꯅꯨꯡꯉꯥꯏꯖꯔꯝꯗꯦ꯫ ꯄꯤꯁꯨ ꯄꯤꯌꯥꯅ ꯀꯣꯔꯧꯉꯝꯕꯕꯨ ꯂꯣꯟꯅ ꯅꯨꯡꯁꯤꯖꯕꯅꯤ꯫ ꯇꯥꯂꯛ ꯑꯗꯨꯗ ꯅꯤꯡꯊꯧ ꯃꯅꯥꯏ ꯑꯃꯅ ꯆꯪꯁꯤꯜꯂꯛꯇꯨꯅ ꯁꯤꯡꯊꯥꯉꯝꯕꯤꯕꯨ ꯀꯧꯔꯛꯏ꯫ "ꯏꯅꯤꯡꯊꯧꯅ ꯁꯅꯥꯅꯛꯇ ꯆꯪꯕꯤꯔꯛꯎ ꯍꯥꯏꯅ ꯍꯥꯏꯕꯤꯔꯛꯏ꯫" "ꯐꯅꯤ ꯑꯉꯝꯕ" ꯍꯥꯏꯗꯨꯅ ꯃꯅꯥꯏ ꯇꯨꯡꯏꯟ ꯂꯝꯉꯥꯟꯕꯒ ꯄꯨꯟꯅ ꯂꯥꯛꯂꯝꯃꯤ꯫ ꯅꯤꯡꯊꯧꯅ ꯆꯪꯂꯛꯂꯤꯕ ꯅꯨꯄꯤ ꯃꯆꯥ ꯑꯗꯨ ꯌꯦꯡꯂꯗꯨꯅ, "ꯅꯍꯥꯛ?" ꯂꯩꯃꯔꯦꯝꯕꯤ ꯃꯣꯅꯣ ꯐꯝꯂꯝꯕꯗꯒꯤ ꯍꯧꯒꯠꯇꯨꯅ ꯆꯠꯈꯤ꯫ ꯂꯩꯃꯔꯦꯝꯕꯤ ꯃꯣꯅꯣꯒꯤ ꯃꯑꯣꯡ ꯑꯗꯨ ꯎꯕꯗ ꯁꯤꯡꯊꯥꯉꯝꯕꯤ ꯈꯔꯗꯤ ꯈꯧꯇꯛ ꯆꯥꯏ, ꯑꯗꯨꯕꯨ ꯈꯨꯔꯨ ꯈꯨꯗꯛ ꯄꯨꯜꯂꯒ, "ꯄꯟꯊꯧ ꯁꯛꯂꯕ ꯏꯅꯤꯡꯊꯧ꯫" ꯅꯤꯡꯊꯧ ꯂꯩꯁꯦꯝꯕ ꯃꯃꯤꯠꯇꯒꯤ ꯃꯄꯤ ꯇꯥꯈꯤꯕ ꯈꯪꯍꯧꯗꯦ꯫ ꯅꯤꯡꯊꯧ ꯂꯩꯁꯦꯝꯕꯅ ꯐꯝꯐꯝꯗꯒꯤ ꯍꯧꯒꯠꯂꯛꯂꯒ ꯄꯥꯝꯕꯣꯝ ꯑꯅꯤ ꯑꯗꯨꯗ ꯄꯥꯏꯗꯨꯅ ꯍꯧꯒꯠꯄꯤꯔꯝꯃꯤ꯫ ꯃꯇꯧ ꯑꯗꯨ ꯎꯕꯗ ꯂꯝꯉꯥꯟꯕ ꯅꯥꯀꯟꯗ ꯌꯦꯞꯂꯤꯕ ꯊꯥꯡꯁꯥꯡ ꯑꯗꯨ ꯆꯦꯖꯦꯠ ꯄꯥꯏꯗꯨꯅ ꯂꯩꯔꯝꯃꯤ꯫ ꯂꯩꯁꯦꯝꯕ ꯅꯤꯡꯊꯧꯅ, "ꯏꯆꯥꯒꯨꯝꯂꯕꯤ, ꯏꯆꯥꯒꯤ ꯀꯔꯤ ꯋꯥꯠꯂꯕꯅꯣ? ꯄꯟꯊꯧ ꯅꯄꯥ ꯑꯩꯉꯣꯟꯗ ꯄꯥꯎꯗꯝꯂꯨ꯫ ꯃꯤꯡꯂꯦꯟꯅ ꯀꯔꯤ ꯀꯧꯕꯅꯣ?" ꯁꯤꯡꯊꯥꯉꯝꯕꯤꯁꯨ ꯋꯥꯐꯝ ꯄꯨꯝꯕ ꯍꯥꯏꯔꯝꯃꯤ꯫ ꯃꯍꯥꯛꯅ ꯄꯥꯝꯕ ꯁꯒꯣꯜ ꯑꯗꯨꯒꯤ ꯃꯔꯝꯗꯁꯨ ꯍꯥꯏꯔꯝꯃꯤ꯫ ꯑꯗꯨꯒꯤ ꯃꯇꯨꯡ ꯅꯤꯡꯊꯧ ꯑꯗꯨꯅ ꯃꯅꯥꯏ ꯑꯃꯗ ꯍꯥꯏꯈꯤ, "ꯏꯆꯥ ꯑꯅꯤ ꯑꯁꯤꯒꯤ ꯂꯩꯐꯝ ꯄꯤꯌꯨ꯫ ꯏꯆꯥ ꯑꯅꯤꯅ ꯂꯩꯅꯤꯡꯕ ꯃꯇꯝ ꯐꯥꯎꯕ ꯂꯩꯌꯨ" ꯍꯥꯏꯔꯝꯗꯨꯅ ꯃꯍꯥꯛ ꯂꯩꯃꯔꯦꯝꯕꯤꯅ ꯆꯠꯈꯤꯕ ꯃꯥꯏꯀꯩ ꯑꯗꯣꯝꯗ ꯆꯠꯈꯤ꯫ ꯂꯩꯀꯣꯜꯗꯅꯤ ꯄꯤꯁꯨ ꯄꯤꯌꯥꯅ, "ꯀꯩꯅꯣ ꯅꯪꯅ ꯅꯨꯄꯤꯁꯤꯗ ꯑꯁꯨꯛ ꯃꯨꯟꯅ ꯌꯦꯡꯂꯤꯗꯨꯕꯣ?" ꯀꯣꯔꯧꯉꯝꯕꯁꯨ ꯂꯛꯅꯔꯒꯦ ꯍꯥꯏꯅ ꯂꯛꯅꯔꯛꯏ꯫ "ꯃꯥꯒꯤ ꯃꯁꯛꯇꯣ ꯌꯥꯝ ꯐꯖꯕ ꯑꯃ ꯌꯥꯎꯔꯤ, ꯑꯗꯨꯅꯅꯦ꯫" ꯑꯗꯨꯝꯅ ꯍꯥꯏꯔꯛꯄꯗꯨꯗ ꯄꯤꯁꯨ ꯄꯤꯌꯥꯁꯨ ꯁꯥꯎꯅ ꯌꯦꯡꯂꯒ ꯃꯨꯔꯨꯝ ꯃꯨꯔꯨꯝ ꯁꯣꯜꯂꯤ꯫ "ꯑꯩꯗꯤ ꯌꯥꯝ ꯊꯤꯕꯗꯧꯅ, ꯉꯁꯤꯈꯛ ꯂꯥꯛꯑꯒ ꯑꯐꯥꯎ ꯁꯥꯗꯅ ꯃꯥꯅ ꯑꯩꯒꯤ ꯅꯨꯄꯥꯁꯦ ꯃꯨꯟꯕ ꯌꯥꯕ꯭ꯔꯕ?" "ꯀꯩꯗꯧꯔꯒꯦ ꯑꯃꯨꯛ?" ꯁꯥꯎꯔꯞ ꯂꯩꯔꯤꯕ ꯄꯤꯁꯨ ꯄꯤꯌꯥꯗ ꯌꯦꯡꯂꯒ ꯋꯥꯈꯜꯗ ꯈꯟꯖꯩ ꯀꯣꯔꯧꯉꯝꯕꯁꯨ, "ꯄꯤꯁꯨ, ꯑꯩꯗꯤ ꯅꯪꯕꯨ ꯅꯨꯡꯁꯤꯌꯦ, ꯑꯗꯨꯕꯨ ꯍꯥꯏꯗꯣꯛꯄ ꯉꯝꯖꯗꯦ꯫ ꯑꯩꯒꯤ ꯏꯑꯣꯡ ꯏꯇꯧꯁꯤꯗ ꯅꯪ ꯑꯩꯕꯨ ꯍꯪꯒꯣꯏꯕ, ꯇꯨꯀꯠꯆꯕ ꯁꯣꯏꯗꯅ ꯐꯥꯎꯔꯝꯒꯅꯤ꯫ ꯑꯗꯨꯕꯨ ꯑꯩꯅ ꯀꯔꯝꯅ ꯍꯥꯏꯒꯅꯤ? ꯅꯐꯝꯗ ꯏꯀꯥꯏꯕ ꯅꯪꯒꯗꯕꯒꯤ ꯁꯔꯨꯛ ꯍꯥꯏꯗꯕꯅ ꯁꯔꯨꯛ 100 ꯐꯩ꯫" "ꯀꯩꯗꯧꯔꯒꯦ ꯑꯉꯥꯎꯕ? ꯑꯩ ꯌꯥꯝ ꯁꯥꯎꯅꯤꯡꯉꯦ꯫ ꯑꯗꯨꯅ ꯑꯩ ꯇꯨꯝꯃꯨꯔꯒꯦꯀꯣ꯫ ꯅꯪ ꯑꯩ ꯊꯦꯝꯕ ꯂꯥꯛꯀꯅꯨꯀꯣ꯫" ꯁꯥꯎꯅ ꯍꯥꯏꯔꯝꯂꯒ ꯆꯠꯈ꯭ꯔꯦ꯫ ꯁꯣꯝꯗꯅꯤ ꯁꯤꯟꯊꯥꯉꯝꯕꯤ ꯁꯒꯣꯜ ꯑꯗꯨ ꯊꯤꯔꯝꯃꯤ꯫ ꯂꯩꯕꯥꯛꯇꯨꯒꯤ ꯈꯨꯜ ꯀꯌꯥ ꯆꯠꯇꯨꯅ ꯑꯁꯨꯝ ꯂꯥꯛꯄꯗ ꯎꯃꯪ ꯑꯃ ꯂꯩꯔꯝꯃꯤ꯫ ꯎꯃꯪ ꯑꯗꯨꯗ ꯁꯖꯤ ꯑꯃꯒꯤ ꯑꯌꯣꯅ ꯍꯦꯠ ꯆꯟꯕꯒꯤ ꯃꯈꯣꯜ ꯑꯃ ꯇꯥꯔꯝꯃꯤ꯫ ꯃꯍꯥꯛꯅ ꯎꯃꯪ ꯑꯗꯨꯗ ꯆꯪꯁꯤꯜꯂꯛꯄꯗ ꯎꯔꯦ, ꯁꯖꯤ ꯑꯃ ꯌꯥꯝꯅ ꯋꯥꯅ ꯂꯩꯃꯥꯏꯗ ꯑꯣꯟꯅ ꯊꯣꯏꯅ ꯂꯩꯔꯝꯂꯤꯕꯗꯣ꯫ ꯁꯖꯤ ꯑꯗꯨꯅ ꯃꯥꯕꯨ ꯀꯧꯔꯛꯏ, "ꯁꯤꯟꯊꯥꯉꯝꯕꯤ, ꯅꯍꯥꯛ ꯑꯩꯍꯥꯛꯄꯨ ꯑꯃꯨꯛꯇ ꯀꯜꯂꯨ꯫ ꯅꯍꯥꯛꯀꯤ ꯅꯄꯥꯕꯨꯡ ꯁꯣꯔꯥꯔꯦꯜ ꯄꯟꯊꯧꯅ ꯅꯪꯕꯨ ꯂꯥꯛꯅꯕ ꯍꯥꯏꯔꯨꯁꯨ ꯍꯥꯏꯅ ꯍꯥꯏꯔꯛꯄꯗꯒꯤ ꯑꯩ ꯂꯥꯛꯄꯅꯤ꯫ ꯊꯥꯕꯨꯡ ꯑꯅꯤ ꯈꯛꯇ ꯃꯉꯥꯏꯔꯦ ꯅꯍꯥꯛꯀꯤ ꯆꯩꯔꯥꯛ ꯑꯗꯨ ꯀꯣꯛꯀꯗꯧꯔꯤꯕ꯫ ꯑꯗꯨꯒ ꯋꯥꯔꯤ ꯑꯃꯅ, ꯅꯍꯥꯛꯅ ꯍꯧꯖꯤꯛ ꯂꯩꯔꯤꯕ ꯀꯣꯅꯨꯡ ꯑꯗꯣ ꯅꯍꯥꯛꯄꯨ ꯍꯦꯛ ꯄꯣꯛꯄ ꯄꯂꯦꯝ ꯄꯟꯊꯧꯅꯤ ꯍꯥꯏꯅ ꯍꯥꯏꯔꯝꯃꯤ꯫ ꯅꯍꯥꯛꯀꯤ ꯑꯕꯣꯛ ꯑꯗꯣ ꯑꯃꯥꯏ ꯁꯤꯟꯊꯥ ꯆꯠꯄꯅꯤ꯫ ꯃꯉꯣꯟꯗ ꯅꯍꯥꯛꯀꯤ ꯇꯧꯕ ꯉꯝꯕ ꯃꯌꯥꯝ ꯑꯗꯣ ꯑꯕꯣꯛ ꯑꯗꯨꯗ ꯍꯥꯏꯗꯨꯅ ꯅꯧꯄꯥ ꯅꯨꯄꯥ ꯀꯣꯔꯧꯉꯝꯕꯗ ꯁꯤꯟꯅꯔꯝꯂꯣ꯫ ꯁꯤꯟꯊꯥ, ꯑꯩꯕꯨ ꯑꯃꯨꯛꯇ ꯏꯁꯤꯡ ꯈꯨꯖꯣꯞ ꯑꯃꯠꯇ ꯄꯤꯊꯛꯎ꯫" ꯏꯁꯤꯡꯗꯨ ꯄꯤꯊꯛꯂꯕꯒꯤ ꯇꯨꯡꯗ ꯐꯖꯔꯕ ꯅꯨꯄꯥ ꯑꯃ ꯑꯣꯜꯂꯛꯂꯦ ꯑꯃꯗꯤ ꯁꯒꯣꯜ ꯑꯉꯧꯕꯗ ꯃꯆꯤ ꯄꯥꯟꯕ ꯑꯃꯁꯨ ꯃꯍꯥꯛꯀꯤ ꯅꯥꯀꯟꯗ ꯂꯩꯔꯝꯂꯦ꯫ ꯌꯥꯝꯅ ꯉꯛꯅ ꯁꯤꯟꯊꯥꯉꯝꯕꯤ ꯌꯦꯡꯗꯨꯅ ꯂꯩ꯫ ꯂꯩꯔꯝꯂꯤꯕ ꯃꯑꯣꯡ ꯑꯗꯨꯒ ꯑꯣꯏꯔꯛꯂꯤꯕ ꯐꯤꯕꯝ ꯑꯗꯨꯒ ꯈꯜꯂꯨꯕꯗ ꯌꯥꯝꯅ ꯑꯉꯛꯄ ꯍꯥꯏꯕꯗꯨ ꯑꯣꯏꯔꯦ꯫ ꯅꯨꯄꯥ ꯑꯗꯨꯅ ꯃꯈꯥ ꯇꯥꯔꯛꯏ, "ꯑꯩ ꯅꯪꯒꯤ ꯃꯪꯂꯥꯟꯗ ꯂꯥꯛꯂꯝꯕ ꯊꯋꯥꯟ ꯉꯝꯕꯅꯤ꯫" "ꯅꯪ ꯑꯩꯉꯣꯟꯗꯒꯤ ꯀꯔꯤ ꯇꯦꯡꯕꯥꯡ ꯂꯧꯕ ꯂꯥꯛꯂꯤꯕꯅꯣ?" "ꯅꯪꯒꯤ ꯁꯒꯣꯜꯗꯣ ꯁꯤꯅꯤ," ꯍꯥꯏꯗꯨꯅ ꯁꯒꯣꯜ ꯑꯗꯨꯒꯤ ꯈꯨꯔꯖꯤ ꯑꯗꯨ ꯄꯤꯔꯝꯃꯤ꯫ ꯌꯥꯝꯅ ꯍꯔꯥꯎꯅ ꯑꯉꯛꯄ ꯑꯃꯒ ꯂꯣꯏꯅꯅ ꯁꯤꯟꯊꯥꯉꯝꯕꯤ ꯈꯨꯔꯖꯤ ꯑꯗꯨ ꯂꯧꯔꯝꯃꯤ꯫ ꯃꯗꯨꯗ ꯊꯧꯗꯨꯅ ꯆꯠꯈ꯭ꯔꯦ꯫ ꯃꯍꯥꯛꯀꯤ ꯃꯇꯨꯡ ꯏꯟꯅꯗꯨꯅ ꯊꯋꯥꯟ ꯉꯝꯕꯁꯨ ꯁꯒꯣꯜ ꯑꯗꯨ ꯊꯧꯗꯨꯅ ꯆꯠꯈ꯭ꯔꯦ꯫ ꯃꯗꯨꯒꯤ ꯃꯇꯨꯡ ꯃꯈꯣꯏ ꯑꯅꯤ ꯁꯒꯣꯜ ꯑꯅꯤ ꯑꯗꯨꯒ ꯄꯨꯟꯅ ꯃꯐꯝ ꯀꯌꯥ ꯆꯠꯂꯝꯃꯤ꯫ ꯊꯋꯥꯟ ꯉꯝꯕ ꯁꯤꯟꯊꯥꯉꯝꯕꯤꯕꯨ ꯅꯨꯡꯁꯤꯕ ꯍꯧꯔꯛꯂꯝꯃꯤ꯫ ꯄꯤꯁꯨ ꯄꯤꯌꯥ ꯁꯥꯎꯔꯤ ꯁꯥꯎꯔꯤ ꯃꯊꯟꯇ ꯁꯣꯜꯂꯤ꯫ "ꯅꯣꯡꯉꯥꯜꯂꯦ, ꯅꯨꯃꯤꯠ ꯇꯥꯔꯦ, ꯃꯁꯤ ꯅꯨꯄꯥꯁꯦ ꯑꯗꯨꯝ ꯊꯦꯛꯇꯅ ꯂꯩ ꯍꯥꯏꯕ꯫" "ꯀꯔꯤꯕ?" "ꯅꯠꯇꯦ ꯃꯖꯥ꯫" ꯇꯨꯃꯤꯟ ꯂꯩꯌꯨ ꯍꯥꯏꯕꯒꯨꯝ ꯄꯤꯁꯨ ꯄꯤꯌꯥꯒꯤ ꯃꯆꯤꯟꯕꯥꯜ ꯑꯗꯨ ꯃꯦꯜꯂꯤ ꯀꯣꯔꯧꯉꯝꯕꯅ꯫ ꯍꯥꯟꯅꯒ ꯃꯥꯟꯅꯗꯕ ꯃꯇꯧ ꯑꯗꯨ ꯎꯕꯗ ꯄꯤꯁꯨ ꯄꯤꯌꯥ ꯄꯥꯈꯠꯆꯩ꯫ "ꯑꯩꯁꯦ ꯅꯨꯄꯥ ꯌꯥꯝ ꯊꯣꯛꯇ꯭ꯔꯕꯣ?" "ꯍꯣꯏ, ꯆꯨꯝꯃꯦ, ꯊꯣꯛꯇꯦ꯫ ꯑꯩꯁꯦ ꯀꯅꯥꯅꯣ ꯑꯩ ꯈꯪꯗꯦ꯫" ꯃꯇꯥꯡ ꯑꯗꯨꯗ ꯄꯨꯡꯖꯥꯎ ꯑꯃ ꯌꯩꯔꯛꯏ꯫ ꯂꯥꯟꯗꯥꯔꯛꯄꯒꯤ ꯄꯨꯡꯖꯥꯎ ꯊꯤꯟꯕ ꯑꯣꯏꯔꯝꯃꯤ꯫ ꯑꯣꯏꯔꯛꯂꯤꯕ ꯃꯇꯧ ꯑꯗꯨ ꯎꯕꯗ ꯃꯌꯥꯝ ꯑꯗꯨ ꯄꯥꯈꯠꯇꯨꯅ ꯃꯥꯒꯤ ꯃꯥꯒꯤ ꯁꯥꯐꯒꯗꯕ ꯃꯐꯝ ꯌꯦꯡꯅꯗꯨꯅ ꯂꯣꯠꯄꯅ ꯂꯣꯠꯄ, ꯆꯦꯟꯈꯤꯕꯅ ꯆꯦꯟꯈꯤꯕ ꯇꯧꯅꯗꯨꯅ ꯂꯩꯅꯈ꯭ꯔꯦ꯫ ꯁꯤꯟꯊꯥꯉꯝꯕꯤꯅ ꯃꯄꯥꯕꯨꯡꯕꯨ ꯀꯧꯕꯤꯔꯨꯆꯣ ꯍꯥꯏꯅ ꯂꯝꯉꯥꯟꯕꯕꯨ ꯊꯥꯈ꯭ꯔꯦ꯫ ꯃꯗꯨꯗꯒꯤ ꯃꯍꯥꯛ ꯑꯃꯗꯤ ꯂꯥꯟꯃꯤ ꯀꯌꯥ ꯑꯗꯨꯒ ꯂꯥꯟꯊꯦꯡꯅꯕ ꯍꯧꯈ꯭ꯔꯦ꯫ ꯁꯣꯝꯗ ꯂꯝꯉꯥꯟꯕ ꯌꯥꯝꯅ ꯋꯥꯅ ꯁꯒꯣꯜ ꯑꯃ ꯇꯣꯡꯗꯨꯅ ꯂꯥꯛꯂꯦ꯫ ꯃꯇꯝ ꯑꯗꯨꯗ ꯂꯝꯕꯤ ꯃꯥꯏꯀꯩ ꯆꯥꯟꯅꯗꯨꯅ ꯌꯦꯛꯅꯕ ꯂꯥꯟꯃꯤꯁꯤꯡ ꯄꯨꯔꯦꯜ ꯄꯥꯎ ꯈꯨꯕꯒ ꯊꯦꯡꯅꯗꯨꯅ ꯃꯔꯨꯝ ꯑꯃꯗ ꯊꯨꯞꯂꯤ꯫ ꯃꯗꯨꯗꯒꯤ ꯆꯦꯕꯥꯡ ꯑꯃꯗ ꯋꯥꯍꯩ ꯏꯗꯨꯅ ꯁꯒꯣꯜ ꯑꯗꯨ ꯊꯥꯈ꯭ꯔꯦ꯫ ꯇꯧꯔꯤꯕ ꯑꯗꯨ ꯄꯥꯎꯈꯨꯕꯒ ꯂꯥꯛꯃꯤꯟꯅꯕ ꯂꯨꯆꯤꯡꯕ ꯑꯃꯅ ꯎꯕꯗꯒꯤ ꯃꯍꯥꯛꯅ ꯂꯝꯉꯥꯟꯕꯕꯨ ꯂꯨꯔꯦꯜ ꯑꯃꯗꯤ ꯍꯛꯆꯥꯡꯒ ꯇꯣꯈꯥꯏ ꯇꯣꯈꯥꯏ ꯇꯥꯍꯟꯈꯤꯔꯝꯃꯤ꯫ ꯃꯗꯨꯒꯤ ꯃꯇꯨꯡ ꯂꯨꯝꯗꯨꯅ ꯂꯩꯈ꯭ꯔꯦ꯫ ꯄꯥꯎꯈꯨꯕꯅ, "ꯑꯔꯣꯟꯕ ꯂꯥꯟꯃꯤ ꯂꯥꯛꯄꯒꯤ ꯑꯣꯏꯊꯣꯛꯄ ꯂꯩ꯫ ꯃꯔꯝ ꯑꯁꯤꯅ ꯃꯐꯝ ꯑꯁꯤꯗ ꯉꯥꯏꯍꯥꯛ ꯄꯟꯊꯈꯤꯁꯤ꯫" ꯁꯣꯝꯗꯅꯤ ꯁꯤꯟꯊꯥꯉꯝꯕꯤꯒꯤ ꯂꯥꯟꯗ ꯍꯩꯁꯤꯡꯕ ꯑꯃꯗꯤ ꯑꯀꯤꯕ ꯂꯩꯇ ꯅꯨꯄꯤ ꯃꯆꯥ ꯃꯍꯥꯛꯅ ꯂꯥꯟꯊꯦꯡꯅꯗꯨꯅ ꯇꯧꯔꯤꯕꯁꯤꯡ ꯑꯗꯨ ꯎꯕꯗ ꯅꯤꯡꯊꯧ ꯂꯩꯁꯦꯝꯕ ꯄꯦꯟꯖꯔꯝꯃꯤ꯫ ꯃꯩꯊꯧꯕ ꯑꯃꯗꯤ ꯁꯤꯡꯒꯥꯔꯩ ꯂꯥꯛꯂꯝꯃꯤ꯫ ꯃꯍꯥꯛꯀꯤ ꯃꯅꯥꯏ ꯑꯆꯥꯟꯕ ꯂꯝꯉꯥꯟꯕ ꯑꯗꯨꯅ ꯂꯩꯃꯥꯏꯗ ꯊꯋꯥꯏ ꯌꯥꯎꯗ꯭ꯔꯕ ꯍꯛꯆꯥꯡ ꯑꯗꯨ ꯇꯥꯗꯨꯅ ꯂꯩꯔꯝꯕꯗꯨ ꯎꯕꯗ ꯀꯣꯟꯈꯠꯇꯨꯅ ꯀꯞꯂꯝꯃꯤ꯫ ꯃꯗꯨꯒꯤ ꯃꯇꯨꯡ ꯇꯦꯟ ꯑꯃꯅ ꯁꯤꯡꯒꯥꯔꯩꯗ ꯄꯥꯟꯗꯨꯅ ꯁꯒꯣꯜ ꯑꯗꯨꯗꯒꯤ ꯑꯣꯟꯊꯈꯤꯔꯝꯃꯤ꯫ ꯇꯦꯟꯗꯝꯂꯛꯂꯤꯕ ꯑꯗꯨꯒꯤ ꯃꯥꯏꯀꯩ ꯇꯝꯅ ꯂꯥꯟꯃꯤꯁꯤꯡ ꯑꯗꯨ ꯑꯃꯒ ꯑꯃꯒ ꯂꯥꯟꯊꯦꯡꯅꯕ ꯍꯧꯈ꯭ꯔꯦ꯫ ꯃꯩꯊꯧꯕ ꯃꯁꯥꯅꯕꯨ ꯀꯣꯟꯈꯠꯇꯨꯅ ꯀꯞꯂꯝꯃꯤ꯫ ꯀꯞꯄꯒꯤ ꯃꯇꯝ ꯅꯠꯇꯦ ꯈꯟꯅ ꯂꯥꯟꯊꯦꯡꯅꯔꯤꯕ ꯃꯔꯛꯇ ꯂꯥꯛꯏ꯫ ꯄꯥꯎꯈꯨꯕꯒ ꯃꯨꯛꯅꯕ ꯍꯧꯈ꯭ꯔꯦ꯫ ꯍꯥꯠꯅ ꯆꯩꯅꯕꯒꯤ ꯃꯈꯣꯜ ꯑꯗꯨ ꯇꯥꯕꯗ ꯁꯤꯟꯊꯥꯉꯝꯕꯤ ꯑꯃꯗꯤ ꯂꯩꯔꯝꯂꯤꯕ ꯃꯌꯥꯝ ꯑꯗꯨ ꯆꯦꯟꯊꯣꯔꯛꯇꯨꯅ ꯂꯥꯟ ꯑꯗꯨ ꯑꯃꯨꯛ ꯍꯟꯅ ꯁꯣꯛꯅꯔꯝꯃꯤ꯫ ꯄꯥꯎꯈꯨꯕꯒꯤ ꯃꯆꯟꯅꯨꯄꯤ ꯀꯖꯦꯡꯂꯩꯒ ꯁꯤꯡꯒꯥꯔꯩꯒ ꯃꯥꯌꯣꯛꯅꯗꯨꯅ ꯂꯥꯟꯊꯦꯡꯅꯔꯝꯃꯤ ꯑꯃꯗꯤ ꯃꯩꯊꯧꯕꯒ ꯄꯥꯎꯈꯨꯕꯒ ꯂꯥꯟꯊꯦꯡꯅꯔꯝꯃꯤ꯫ ꯑꯉꯛꯄꯒꯤ ꯃꯇꯧꯅꯤ, ꯂꯥꯟꯐꯝ ꯑꯗꯨ ꯁꯨꯝ ꯁꯣꯛꯅꯔꯛꯄꯅ ꯁꯤꯟꯊꯥꯉꯝꯕꯤꯅ ꯀꯖꯦꯡꯂꯩꯕꯨ ꯂꯥꯛꯆꯕ ꯍꯦꯜꯂꯛꯂꯦ꯫ ꯀꯖꯦꯡꯂꯩꯅ ꯋꯥꯅ ꯍꯥꯏꯔꯛꯏ, "ꯑꯩꯕꯨ ꯑꯃꯨꯛꯇ ꯉꯥꯛꯄꯤꯌꯨ" ꯍꯥꯏꯅ ꯍꯥꯏꯖꯔꯛꯏ꯫ ꯊꯥꯡꯒꯠꯂꯝꯕ ꯁꯤꯟꯊꯥꯉꯝꯕꯤꯒꯤ ꯊꯥꯡ ꯑꯗꯨ ꯂꯩꯃꯥꯏꯗ ꯊꯥꯗꯗꯨꯅ ꯃꯃꯥ ꯏꯕꯦꯝꯃ ꯁꯤꯡꯒꯥꯔꯩꯅ ꯂꯩꯃꯥꯏꯗ ꯇꯥꯗꯨꯅ ꯂꯩꯔꯤꯕ ꯑꯗꯨꯒꯤ ꯃꯅꯥꯛꯇ ꯆꯪꯁꯤꯜꯂꯛꯇꯨꯅ ꯇꯦꯡꯊꯥꯔꯝꯃꯤ꯫ ꯂꯩꯁꯦꯝꯕ ꯆꯪꯁꯤꯜꯂꯛꯇꯨꯅ ꯁꯤꯡꯒꯥꯔꯩꯕꯨ ꯀꯣꯅꯨꯡ ꯇꯝꯅ ꯄꯨꯁꯤꯟꯈ꯭ꯔꯦ ꯑꯃꯗꯤ ꯑꯃꯥꯏꯕꯤ ꯃꯃꯥ ꯑꯗꯨꯅ ꯍꯤꯗꯥꯛ ꯍꯥꯞꯄꯤꯗꯨꯅ ꯂꯩꯔꯝꯃꯤ꯫ ꯁꯤꯟꯊꯥꯉꯝꯕꯤ ꯃꯄꯥꯕꯨꯡ ꯃꯩꯊꯧꯕꯒꯤ ꯇꯦꯡꯕꯥꯡꯗꯨꯅ ꯄꯥꯎꯈꯨꯕꯕꯨ ꯃꯥꯏꯊꯤꯍꯜꯂꯝꯃꯤ꯫ ꯃꯈꯨꯠꯇꯒꯤ ꯊꯥꯡꯁꯥꯡ ꯑꯗꯨ ꯂꯩꯃꯥꯏꯗ ꯇꯥꯈꯤꯔꯝꯃꯤ꯫ ꯈꯨꯔꯨ ꯈꯨꯗꯛ ꯀꯨꯟꯅ ꯄꯤꯔꯥꯡ ꯏꯍꯧꯅ ꯍꯥꯏꯖꯔꯛꯏ ꯄꯥꯎꯈꯨꯕꯅ, "ꯑꯊꯧꯕ, ꯑꯩꯍꯥꯛꯄꯨ ꯑꯃꯨꯛꯇ ꯀꯟꯕꯤꯌꯨ" ꯍꯥꯏꯅ ꯍꯥꯏꯖꯔꯛꯂꯕꯗ ꯃꯩꯊꯧꯕ ꯃꯄꯤ ꯏꯔꯥ ꯆꯦꯟꯅ ꯄꯥꯎꯈꯨꯕꯒꯤ ꯂꯨꯔꯦꯟ ꯑꯗꯨ ꯈꯨꯗꯛꯇ ꯀꯛꯈꯤꯔꯝꯃꯤ꯫ ꯀꯖꯦꯡꯂꯩ ꯇꯧꯔꯤꯕ ꯃꯌꯥꯝ ꯑꯗꯨ ꯎꯕꯗ ꯎ ꯃꯔꯨꯝ ꯑꯃꯗ ꯂꯣꯠꯇꯨꯅ ꯂꯩꯔꯝꯕꯗꯒꯤ ꯃꯍꯥꯛꯀꯤ ꯂꯩꯕꯥꯛ ꯇꯝꯅ ꯆꯠꯈꯤꯔꯝꯃꯤ꯫ ꯃꯗꯨꯗꯒꯤ ꯁꯥꯎꯔꯗꯨꯅ ꯀꯖꯦꯡꯂꯩ ꯃꯍꯥꯛꯀꯤ ꯃꯁꯥ ꯑꯗꯨ ꯁꯥꯐꯔꯛꯄ ꯉꯥꯏꯔꯒ ꯅꯨꯃꯤꯠ ꯁꯤꯡꯕꯨꯟ 10ꯒꯤ ꯃꯇꯨꯡ ꯂꯥꯟꯗꯥꯅꯕ ꯍꯥꯏꯅ ꯌꯥꯊꯪ ꯇꯧꯊꯔꯛꯂꯝꯃꯤ꯫ ꯑꯗꯨꯕꯨ ꯃꯍꯥꯛꯀꯤ ꯃꯆꯥ ꯀꯩꯐꯥꯅ ꯌꯥꯔꯝꯗꯦ, ꯃꯔꯝꯗꯤ ꯃꯄꯟꯕꯨ ꯌꯥꯝꯅ ꯅꯨꯡꯁꯤꯕ ꯑꯃꯗꯤ ꯀꯩꯐꯥ ꯃꯁꯥ ꯑꯁꯤ ꯃꯄꯥꯕꯨꯡ ꯃꯩꯊꯧ ꯂꯥꯛꯄꯒ ꯃꯥꯟꯅꯗꯕ ꯒꯨꯟ ꯈꯔ ꯆꯦꯜꯂꯤ꯫ ꯑꯗꯨꯅ ꯃꯩꯊꯧ ꯂꯥꯛꯄꯒꯤ ꯊꯕꯛ ꯂꯥꯟꯗ ꯂꯝ ꯂꯧꯁꯤꯟꯕꯁꯤꯡ ꯑꯁꯤ ꯑꯃꯠꯇ ꯀꯩꯐꯥꯅ ꯄꯥꯝꯂꯝꯗꯦ꯫ ꯂꯥꯟ ꯑꯁꯤ ꯆꯠꯄꯤꯗꯅꯕ ꯀꯌꯥꯔꯛ ꯍꯥꯏꯖꯔꯕꯁꯨ ꯃꯄꯥꯕꯨꯡꯒꯤ ꯃꯤꯡꯆꯠ ꯃꯥꯡꯍꯜꯂꯛꯀꯅꯨ ꯍꯥꯏꯅ ꯃꯆꯥꯕꯨ ꯉꯥꯡꯂꯝꯃꯤ꯫ ꯁꯣꯝꯗ ꯃꯌꯥꯝ ꯑꯗꯨꯒꯤ ꯑꯁꯤꯕ ꯍꯛꯆꯥꯡꯁꯤꯡ ꯑꯗꯨ ꯃꯊꯧ ꯃꯉꯝ ꯂꯣꯏꯅ ꯇꯧꯕꯤꯔꯝꯃꯤ꯫ ꯂꯣꯏꯔꯕ ꯃꯇꯨꯡ ꯁꯤꯡꯒꯥꯔꯩꯒꯤ ꯃꯅꯥꯛꯇ ꯃꯌꯥꯝ ꯑꯗꯨ ꯐꯝꯗꯨꯅ ꯂꯩ꯫ ꯂꯩꯁꯦꯝꯕꯅ, "ꯏꯇꯥꯎꯕꯨ ꯀꯔꯤ ꯂꯝꯂꯦꯟꯗꯒꯤꯅꯣ?" ꯃꯩꯊꯧꯕ ꯑꯆꯤꯛꯄ ꯃꯐꯝꯗ ꯁꯥꯁꯤꯡꯒ ꯄꯨꯟꯁꯤ ꯂꯦꯟꯖꯔꯤꯕꯅꯤ ꯍꯥꯏꯅ ꯈꯨꯝꯂꯛꯂꯝꯃꯤ꯫ ꯁꯤꯟꯊꯥꯉꯝꯕꯤ ꯋꯥꯃꯟꯕꯅ ꯃꯁꯥ ꯑꯗꯨ ꯃꯥꯒꯤ ꯂꯩꯐꯝꯗ ꯄꯣꯊꯥꯔꯤ꯫ ꯀꯣꯔꯧꯉꯝꯕ ꯆꯪꯂꯛꯂꯝꯃꯤ꯫ "ꯏꯆꯦꯒꯨꯝꯂꯕꯤ, ꯀꯔꯤ ꯃꯤꯡꯂꯦꯟ ꯀꯧꯕꯤꯕꯒꯦ? ꯅꯧꯄꯥꯗ ꯇꯥꯛꯄꯤꯌꯨ꯫" ꯁꯤꯟꯊꯥꯉꯝꯕꯤ ꯃꯍꯥꯛꯀꯤ ꯋꯥꯔꯤꯁꯤꯡ ꯑꯗꯨ ꯂꯤꯗꯨꯅ ꯂꯩ, ꯑꯗꯨꯒ ꯃꯍꯥꯛ ꯀꯗꯥꯏꯗꯒꯤ ꯂꯥꯛꯄꯅꯣ ꯍꯥꯏꯗꯨꯅ ꯍꯥꯏꯔꯝꯃꯤ꯫ ꯀꯣꯔꯧꯉꯝꯕꯗ ꯌꯦꯡꯗꯨꯅ ꯊꯣꯡꯖꯤꯟꯗ ꯂꯩꯔꯤꯕꯤ ꯑꯗꯨꯅ ꯇꯨꯃꯤꯟꯅ ꯁꯣꯜꯂꯤ꯫ "ꯅꯨꯄꯥꯗ ꯌꯦꯡꯗ꯭ꯔꯗꯤ ꯋꯥꯍꯩ ꯈꯣꯟꯗꯥ ꯐꯖꯗꯕꯒꯨꯝ, ꯀꯔꯤꯅꯣꯕ ꯃꯥꯅ ꯁꯨꯝ ꯌꯦꯡꯉꯤꯁꯦ?" ꯃꯅꯨꯡꯗꯒꯤ ꯀꯣꯔꯧꯉꯝꯕꯅ ꯈꯨꯗꯥꯡꯗꯨ ꯄꯥꯏꯔꯒ ꯆꯤꯡꯁꯤꯜꯂꯛꯏ, ꯑꯗꯨꯒ ꯃꯍꯥꯛꯁꯤ ꯈꯔ ꯁꯥꯎꯒꯟꯕꯅꯤ, "ꯁꯤꯟꯊꯥ, ꯅꯪ ꯁꯥꯎꯅꯨꯀꯣ" ꯍꯥꯏꯅ ꯍꯥꯏꯔꯝꯃꯤ꯫ ꯁꯤꯟꯊꯥꯉꯝꯕꯤ ꯄꯤꯁꯨ ꯄꯤꯌꯥꯅ ꯀꯣꯔꯧꯉꯝꯕꯕꯨ ꯈꯟꯖꯩ ꯍꯥꯏꯕ ꯑꯗꯨ ꯃꯥꯒꯤ ꯃꯑꯣꯡ ꯃꯇꯧ ꯑꯗꯨꯅ ꯇꯥꯛꯆꯕꯗꯨꯗ ꯈꯪꯗꯨꯅ ꯋꯥꯍꯩ ꯀꯔꯟ ꯆꯟꯅ ꯈꯔ ꯀꯦꯁꯤꯟꯅ, "ꯑꯦ, ꯑꯗꯨꯕꯨ ꯅꯪꯒꯤ ꯃꯇꯧꯁꯦ ꯑꯩꯗꯤ ꯅꯨꯡꯁꯤꯕ ꯑꯃ ꯐꯥꯎꯏ" ꯍꯥꯏꯅ ꯍꯥꯏꯖꯤꯜꯂꯛꯂꯝꯃꯤ꯫ ꯄꯤꯁꯨ ꯄꯤꯌꯥ ꯀꯣꯔꯧꯉꯝꯕꯒꯤ ꯈꯨꯗꯥꯡ ꯑꯗꯨꯗ ꯀꯣꯟꯁꯤꯜꯂꯤ, ꯑꯗꯨꯒ "ꯁꯅꯥ ꯄꯥꯕꯨꯡꯅ ꯑꯃꯨꯛꯇꯪ ꯈꯣꯡꯂꯦꯡꯕꯤꯔꯛꯎ ꯍꯥꯏ" ꯍꯥꯏꯗꯨꯅ ꯀꯣꯔꯧꯉꯝꯕꯕꯨ ꯆꯤꯡꯆꯠ ꯄꯨꯈ꯭ꯔꯦ꯫ ꯁꯤꯟꯊꯥꯉꯝꯕꯤ ꯃꯊꯟꯇ ꯃꯣꯃꯣꯟ ꯇꯧꯖꯩ꯫ ꯀꯣꯔꯧꯉꯝꯕꯅ, "ꯀꯔꯤꯅꯣ ꯑꯉꯥꯎꯕꯤ? ꯁꯤꯗꯧꯔꯦ꯫ ꯑꯁ, ꯊꯥꯗꯣꯛꯑꯝꯃꯤ ꯁꯝꯁꯦ ꯑꯝꯇ꯫ ꯀꯩꯅꯣꯕ ꯅꯪꯅ ꯁꯨꯝ ꯈꯪꯗ꯭ꯔꯤꯁꯦ? ꯍꯥ?" ꯍꯥꯏꯗꯨꯅ ꯐꯝꯂꯒ ꯀꯞꯂꯒ ꯂꯩꯊꯣꯛꯈ꯭ꯔꯦ꯫ "ꯀꯔꯤꯅꯣ ꯑꯉꯥꯎꯕꯤ? ꯅꯪ ꯉꯥꯎꯕꯗꯤ ꯍꯦꯟꯗꯣꯛꯇꯅ ꯀꯦꯁꯤꯟꯅꯕ ꯑꯃ ꯌꯥꯎꯔꯦꯀꯣ꯫ ꯅꯪꯀꯣ, ꯅꯪ, ꯅꯪ, ꯅꯪ" ꯍꯥꯏꯔꯝꯂꯒ ꯆꯠꯈꯤ꯫ ꯀꯣꯔꯧꯉꯝꯕ ꯄꯤꯁꯨ ꯄꯤꯌꯥꯒꯤ ꯃꯑꯣꯡ ꯑꯗꯨ ꯌꯦꯡꯕꯗ ꯌꯥꯝꯅ ꯅꯨꯡꯁꯤꯕ ꯑꯃ ꯐꯥꯎꯔꯛꯏ꯫ ꯑꯗꯨꯕꯨ ꯍꯥꯏꯗꯤ ꯍꯥꯏꯔꯝꯗꯦ꯫ ꯇꯥꯅ ꯇꯥꯅꯗꯨꯅ ꯍꯪꯉꯤ, "ꯄꯥꯕꯨꯡꯅ ꯀꯧꯏ ꯍꯥꯏꯗꯥꯏꯅꯦ ꯅꯪꯕꯣ?" "ꯀꯧꯗꯦ, ꯀꯧꯗꯦ ꯀꯩꯁꯨ꯫ ꯍꯥꯏꯖꯤꯟꯅꯕꯅꯦ ꯑꯩꯅ꯫" "ꯄꯤꯆꯨ" ꯍꯥꯏꯔꯒ ꯂꯦꯞꯂꯒ ꯂꯩꯍꯧꯏ꯫ ꯇꯥꯟꯅꯃꯜꯂꯛꯇꯕꯗꯨꯗ ꯑꯣꯟꯊꯣꯔꯛꯄꯅꯤ ꯆꯠꯈꯤꯕ ꯑꯗꯨ ꯎꯕꯗ꯫ ꯕꯤꯁꯅꯨꯄ꯭ꯔꯤꯌꯥꯅ, "ꯅꯪꯀꯣ ꯅꯪ" ꯍꯥꯏꯔꯒ ꯀꯞꯄꯤ ꯑꯃꯨꯛ꯫ ꯀꯣꯔꯧꯉꯝꯕ ꯑꯣꯟꯊꯣꯔꯛꯂꯒ ꯅꯣꯛꯂꯒ ꯃꯅꯥꯛꯇ ꯆꯪꯁꯤꯜꯂꯛꯏ꯫ ꯑꯗꯨꯒ ꯃꯁꯥ ꯑꯗꯨ ꯊꯦꯛꯂꯒ ꯀꯣꯔꯧꯉꯝꯕꯅ, "ꯑꯉꯥꯎꯕꯤ!" ꯕꯤꯁꯅꯨꯄ꯭ꯔꯤꯌꯥ ꯅꯣꯛꯂꯒ ꯀꯣꯔꯧꯉꯝꯕꯕꯨ ꯇꯥꯟꯅꯈ꯭ꯔꯦ꯫ ꯅꯨꯃꯤꯠꯇꯨ ꯑꯁꯨꯝ ꯑꯁꯨꯝ ꯍꯧꯈꯤ꯫ ꯊꯋꯥꯟꯉꯝꯕꯒ ꯁꯤꯡꯊꯥꯉꯝꯕꯤꯒ ꯑꯆꯤꯛꯄ ꯑꯃꯗ ꯋꯥꯔꯤ ꯁꯥꯟꯅꯔꯝꯃꯤ꯫ "ꯁꯤꯡꯊꯥ, ꯑꯩꯗꯤ ꯅꯪꯁꯤ ꯃꯐꯝ ꯑꯁꯤꯗ ꯂꯩꯍꯟꯅꯤꯡꯏ꯫ ꯑꯗꯨꯕꯨ ꯏꯄꯥ ꯁꯨꯔꯥꯔꯦꯜꯒꯤ ꯃꯤꯆꯩꯁꯨ ꯀꯤ꯫ ꯑꯩ ꯅꯪꯕꯨꯗꯤ ꯊꯃꯣꯏ ꯁꯦꯡꯅ ꯈꯣꯏꯗꯥꯔꯨꯔꯦ꯫" "ꯑꯩꯁꯨ ꯍꯥꯏꯕ ꯉꯝꯗ ꯂꯩꯔꯤꯕꯅꯦ꯫ ꯑꯄꯪꯕꯤ ꯅꯅꯥꯎ ꯑꯣꯏꯕꯤꯕꯨ ꯋꯥꯔꯧꯕ ꯑꯃ ꯂꯩꯕ ꯃꯥꯜꯂꯤ꯫" "ꯂꯩꯇꯦ, ꯋꯥꯔꯧꯕ ꯂꯩꯇꯦ꯫ ꯈꯪꯍꯟꯅꯤꯡꯕ ꯈꯔꯗꯤ ꯂꯩ꯫" "ꯑꯗꯨꯝ ꯇꯥꯛꯄꯤꯌꯨ꯫" "ꯑꯩ ꯑꯁꯤ ꯅꯍꯥꯛꯀꯤ ꯏꯄꯥ ꯁꯨꯔꯥꯔꯦꯜꯅ ꯊꯥꯔꯛꯄꯅꯤ꯫ ꯅꯍꯥꯛ ꯑꯁꯤ ꯃꯤꯔꯝꯂꯦꯟꯗ ꯂꯩꯔꯛꯄ ꯆꯍꯤ 20 ꯐꯥꯒꯗꯧꯔꯦ꯫ ꯊꯥꯕꯨꯝ ꯑꯃ ꯐꯥꯗ꯭ꯔꯤ꯫ ꯃꯗꯨꯒꯤꯁꯨ ꯃꯊꯛꯇ ꯏꯄꯥ ꯁꯨꯔꯥꯔꯦꯜꯅ ꯏꯕꯥꯅꯤꯒꯤ ꯃꯔꯤ ꯑꯁꯤ ꯈꯪꯂꯛꯄꯗ ꯀꯔꯤ ꯑꯣꯏꯅꯤ ꯑꯩ ꯈꯪꯗꯦ꯫ ꯑꯃꯗꯤ ꯅꯍꯥꯛꯀꯤ ꯑꯄꯣꯛꯄꯤ ꯏꯃꯥꯅ ꯅꯍꯥꯛꯄꯨ ꯈꯧꯔꯥꯡꯅ ꯏꯃꯥ ꯍꯥꯏꯕ ꯃꯤꯡꯒꯧ ꯑꯗꯨ ꯉꯥꯏꯔꯤꯕꯅꯤ꯫" ꯍꯥꯏꯅ ꯋꯥꯔꯤ ꯀꯌꯥ ꯂꯤꯔꯝꯃꯤ꯫ ꯃꯗꯨꯗꯒꯤ ꯁꯤꯡꯊꯥꯉꯝꯕꯤ ꯃꯥꯒꯤ ꯁꯒꯣꯜ ꯑꯗꯨ ꯇꯣꯡꯗꯨꯅ ꯃꯄꯤꯒ ꯏꯔꯣꯏꯅꯅ ꯆꯠꯈ꯭ꯔꯦ꯫ ꯊꯋꯥꯟꯉꯝꯕꯅ ꯈꯥꯝꯕ ꯇꯥꯕꯤꯗ ꯀꯣꯅꯨꯡ ꯑꯗꯨ ꯌꯧꯔꯛꯄꯗ ꯃꯩꯊꯧꯕꯒꯤ ꯀꯥꯗ ꯆꯪꯗꯨꯅ, "ꯑꯩꯍꯥꯛ ꯑꯁꯤ ꯀꯅꯥꯒꯤ ꯃꯆꯥꯅꯣ ꯑꯃꯗꯤ ꯅꯍꯥꯛ ꯀꯅꯥꯅꯣ?" ꯍꯥꯏꯅ ꯍꯪꯂꯝꯃꯤ꯫ ꯃꯩꯊꯧꯕ ꯃꯆꯥꯒꯤ ꯑꯃꯨꯛꯇ ꯇꯧꯗ꯭ꯔꯤꯕ ꯃꯑꯣꯡ ꯑꯗꯨ ꯎꯕꯗ ꯋꯥꯐꯝ ꯄꯨꯝꯅꯃꯛ ꯀꯝꯗꯧꯅ ꯑꯣꯏꯔꯛꯈꯤꯕꯅꯣ ꯍꯥꯏꯕꯗꯨ ꯍꯥꯏꯔꯝꯃꯤ꯫ ꯅꯤꯡꯕ ꯀꯥꯏꯅ ꯑꯃꯨꯛ ꯍꯪꯂꯝꯃꯤ, "ꯅꯍꯥꯛ ꯀꯅꯥꯅꯣ?" ꯍꯥꯏꯅ꯫ ꯃꯩꯊꯧꯕꯅ ꯍꯥꯏꯔꯛꯂꯝꯃꯤ, ꯌꯥꯝꯅ ꯆꯥꯎꯔꯕ ꯂꯩꯕꯥꯛ ꯎꯆꯦꯛꯇꯝ ꯍꯥꯏꯅ ꯈꯪꯅꯕ ꯂꯩꯕꯥꯛ ꯑꯗꯨꯗꯒꯤꯅꯤ꯫ ꯃꯍꯥꯛꯀꯤ ꯃꯅꯥꯎꯅꯨꯄꯥ ꯃꯩꯊꯧ ꯂꯥꯛꯄꯅ ꯂꯨꯆꯤꯡꯕ ꯄꯥꯎꯈꯨꯕꯒ ꯇꯥꯟꯅꯗꯨꯅ ꯃꯉꯣꯟꯗ ꯂꯥꯟ ꯇꯥꯁꯤꯜꯂꯛꯇꯨꯅ ꯃꯍꯥꯛ ꯃꯤꯔꯣꯠ ꯑꯣꯏꯈꯤꯕꯅꯤ ꯍꯥꯏꯕꯅꯆꯤꯡꯕ ꯂꯣꯠꯇꯨꯅ ꯂꯩꯔꯛꯄ ꯋꯥꯔꯤ ꯀꯌꯥ ꯑꯃ ꯂꯤꯔꯝꯃꯤ꯫ ꯇꯥꯂꯛ ꯑꯗꯨꯗ ꯃꯣꯅꯣꯅ ꯏꯃꯥꯒꯤ ꯉꯝꯕꯤ ꯍꯥꯏꯅ ꯀꯧꯔꯛꯏ꯫ ꯂꯩꯁꯦꯝꯕ ꯑꯃꯗꯤ ꯀꯣꯔꯧꯉꯝꯕ ꯕꯤꯁꯅꯨꯄ꯭ꯔꯤꯌꯥ ꯊꯣꯡꯖꯤꯟꯗ ꯂꯦꯞꯇꯨꯅ ꯂꯩꯔꯝꯂꯤꯕꯗꯨ ꯎꯔꯦ꯫ ꯁꯤꯡꯊꯥꯉꯝꯕꯤꯅ, "ꯏꯃꯥ!" ꯕꯤꯁꯅꯨꯄ꯭ꯔꯤꯌꯥꯁꯨ ꯃꯄꯤ ꯁꯤꯟꯊꯅ ꯁꯤꯡꯊꯥꯉꯝꯕꯤꯗ ꯂꯥꯟꯅ ꯈꯟꯈꯤꯕ ꯃꯌꯥꯝꯗꯨ ꯃꯊꯟꯇ ꯈꯟꯖꯔꯛꯏ꯫ ꯇꯥꯟꯖꯥꯗꯨꯗ ꯀꯣꯅꯨꯡ ꯑꯗꯨꯒꯤ ꯐꯝꯅꯥꯏꯕ ꯑꯃꯅ ꯆꯪꯂꯛꯇꯨꯅ, "ꯏꯅꯤꯡꯊꯧ, ꯃꯩꯊꯧ ꯂꯥꯛꯄꯅ ꯂꯥꯟꯗꯥꯔꯛꯂꯦ꯫ ꯄ꯭ꯔꯖꯥ ꯃꯤꯌꯥꯝꯕꯨ ꯃꯤꯍꯥꯠ ꯊꯤꯅ ꯍꯥꯠꯄ, ꯃꯌꯨꯝ ꯃꯩ ꯊꯥꯕ ꯀꯌꯥ ꯇꯧꯔꯛꯂꯦ, ꯏꯅꯤꯡꯊꯧ" ꯍꯥꯏꯅ ꯄꯥꯎꯗꯝꯂꯔꯦ꯫ ꯁꯤꯡꯊꯥꯉꯝꯕꯤ ꯃꯃꯤꯠ ꯑꯗꯨ ꯏ ꯀꯥꯅ ꯁꯅꯥꯊꯣꯡꯒꯤ ꯃꯅꯥꯛꯇꯅ ꯂꯩꯔꯤꯕ ꯎꯝꯖꯥꯎ ꯑꯗꯨ ꯌꯩꯗꯨꯅ ꯂꯥꯟꯊꯦꯡꯅꯅꯕ ꯁꯦꯝ ꯁꯥꯈ꯭ꯔꯦ꯫ ꯃꯃꯥ ꯏꯕꯦꯝꯃ ꯁꯤꯡꯒꯥꯔꯩꯕꯨ ꯂꯩꯃꯔꯦꯝꯕꯤ ꯃꯃꯥꯒ ꯄꯨꯟꯅ ꯃꯥꯒꯤ ꯁꯒꯣꯜ ꯑꯄꯥꯏꯕꯤ ꯑꯉꯧꯕ ꯑꯗꯨꯗ ꯍꯥꯞꯇꯨꯅ ꯆꯠꯍꯟꯈ꯭ꯔꯦ꯫ ꯃꯇꯧ ꯑꯗꯨ ꯃꯩꯊꯧ ꯂꯥꯛꯄ ꯉꯛꯅ ꯂꯥꯞꯇꯛꯅ ꯌꯦꯡꯂꯤ꯫ ꯃꯗꯨꯒꯤ ꯃꯇꯨꯡ ꯀꯣꯅꯨꯡ ꯑꯗꯨꯗ ꯂꯥꯟꯃꯤꯁꯤꯡ ꯑꯗꯨ ꯑꯔꯩ ꯑꯔꯩ ꯍꯥꯠꯄ ꯍꯧꯅꯔꯛꯂꯦ꯫ ꯃꯩꯊꯧ ꯂꯥꯛꯄꯒ ꯃꯌꯥꯝꯕ ꯃꯩꯊꯧꯕꯒ ꯂꯥꯟꯁꯤꯡꯅꯈ꯭ꯔꯦ꯫ ꯑꯃꯨꯛꯀꯁꯨ ꯀꯖꯦꯡꯂꯩꯅ ꯁꯤꯟꯊꯥꯉꯝꯕꯤꯕꯨ ꯂꯥꯟꯁꯤꯡꯂꯝꯃꯤ꯫ ꯃꯌꯥꯝ ꯑꯁꯨꯝ ꯑꯁꯨꯝ ꯂꯥꯟ ꯁꯣꯛꯅꯔꯛꯄꯗꯒꯤ ꯃꯩꯊꯧ ꯂꯥꯛꯄꯅ ꯃꯩꯊꯧꯕꯕꯨ ꯂꯥꯛꯁꯤꯜꯂꯛꯂꯦ꯫ ꯃꯩꯊꯧ ꯂꯥꯛꯄ ꯃꯩꯒꯤ ꯁꯛꯇꯤ ꯑꯃꯗꯤ ꯊꯥꯡꯂꯣꯟ ꯀꯥꯏꯅ ꯁꯤꯖꯤꯟꯅꯕ ꯑꯣꯏꯔꯝꯃꯤ꯫ ꯃꯩꯊꯧꯕꯗꯤ ꯊꯥꯡꯒꯤ ꯂꯥꯂꯣꯡ ꯑꯗꯨ ꯁꯣꯏꯗ ꯁꯤꯖꯤꯟꯅꯔꯝꯃꯤ꯫ ꯅꯨꯡꯁꯤꯠꯀꯤ ꯑꯃꯥꯡꯕꯒꯤ ꯁꯛꯇꯤꯕꯨ ꯂꯧꯅꯝ ꯇꯧꯗꯨꯅ ꯀꯖꯦꯡꯂꯩꯅ ꯁꯤꯖꯤꯟꯅꯔꯝꯃꯤ꯫ ꯁꯤꯟꯊꯥꯉꯝꯕꯤꯕꯨ ꯃꯍꯥꯛꯅ ꯑꯁꯨꯝ ꯑꯁꯨꯝ ꯇꯞꯅ ꯇꯞꯅ ꯂꯥꯛꯁꯤꯜꯂꯛꯂꯝꯃꯤ꯫ ꯃꯇꯧ ꯑꯗꯨ ꯎꯕꯗ ꯁꯤꯟꯊꯥꯉꯝꯕꯤ ꯂꯥꯞꯇꯛꯅ ꯂꯩꯔꯤꯕ ꯑꯃꯥꯏꯕꯤ ꯃꯕꯨ ꯄꯨꯖꯔꯛꯏ꯫ ꯅꯨꯃꯤꯗꯥꯡ ꯃꯍꯥꯛꯅ ꯅꯣꯡꯃ ꯍꯥꯏꯔꯛꯈꯤꯕꯗꯨ ꯅꯤꯡꯁꯤꯡꯂꯛꯏ꯫ "ꯏꯁꯨ, ꯅꯪ ꯑꯁꯦ ꯑꯔꯥꯏꯕ ꯃꯤꯑꯣꯏ ꯑꯃꯗꯤ ꯅꯠꯇꯦ꯫ ꯅꯍꯥꯛꯀꯤ ꯁꯥꯗꯣꯡ ꯑꯗꯨꯗ ꯌꯥꯎꯔꯤꯕ ꯎꯆꯦꯛ ꯑꯣꯟꯕ ꯉꯝꯕ ꯁꯛꯇꯤ ꯑꯗꯨꯒ ꯐꯥꯕ ꯉꯝꯕ ꯁꯛꯇꯤ ꯑꯗꯨꯒ ꯅꯍꯥꯛꯅ ꯀꯩꯗꯧꯅꯨꯡꯗ ꯁꯤꯖꯤꯟꯅꯔꯣꯏꯗꯧꯕꯅꯤ꯫ ꯃꯗꯨ ꯍꯦꯛ ꯁꯤꯖꯤꯟꯅꯕꯒ ꯅꯍꯥꯛ ꯑꯁꯦ ꯃꯥꯂꯦꯝ ꯑꯁꯤꯗꯒꯤ ꯃꯥꯡꯈꯤꯒꯗꯧꯔꯤꯕꯅꯤ꯫ ꯑꯃꯗꯤ ꯁꯤꯖꯤꯟꯅꯒꯦ ꯍꯥꯏꯔꯕꯗꯤ ꯃꯤꯌꯥꯝꯕꯨ ꯀꯟꯕ ꯃꯇꯝꯗ ꯅꯍꯥꯛꯀꯤ ꯁꯛꯇꯤ ꯑꯁꯦ ꯁꯤꯖꯤꯟꯅꯧ" ꯍꯥꯏꯅ ꯁꯤꯟꯊꯥꯉꯝꯕꯤꯗ ꯍꯥꯏꯔꯝꯕꯗꯨ ꯈꯪꯅꯤꯡ ꯅꯤꯡꯁꯤꯡꯂꯛꯏ꯫ ꯃꯄꯥꯕꯨꯡꯗ ꯌꯦꯡꯂꯗꯨꯅ, "ꯑꯩ ꯅꯈꯣꯏꯕꯨꯗꯤ ꯀꯜꯂꯝꯂꯒꯦ" ꯍꯥꯏꯗꯨꯅ ꯋꯥꯅ ꯍꯧꯒꯠꯂꯛꯏ꯫ ꯑꯗꯨꯒ ꯃꯍꯥꯛꯀꯤ ꯁꯛꯇꯤꯁꯤꯡ ꯑꯗꯨ ꯀꯥꯞꯊꯣꯔꯛꯏ꯫ ꯂꯩꯔꯝꯂꯤꯕ ꯃꯌꯥꯝ ꯑꯗꯨ ꯄꯥꯏꯊꯣꯛꯇꯨꯅ ꯇꯥꯈꯤ꯫ ꯃꯇꯝ ꯑꯗꯨꯗ ꯊꯋꯥꯟ ꯉꯝꯕ ꯁꯤꯟꯊꯥꯉꯝꯕꯤꯒꯤ ꯃꯅꯥꯛꯇ ꯂꯥꯛꯇꯨꯅ ꯃꯍꯥꯛꯄꯨ ꯀꯣꯟꯈꯠꯄꯤꯔꯝꯃꯤ꯫ ꯃꯩꯊꯧꯕ ꯃꯆꯥꯅꯨꯄꯤꯅ ꯑꯁꯨꯝꯅ ꯇꯧꯈꯤꯕꯗꯒꯤ ꯃꯩꯊꯧ ꯂꯥꯛꯄꯕꯨ ꯁꯥꯎꯗꯨꯅ ꯊꯥꯡꯁꯥꯡ ꯑꯗꯨꯅ ꯂꯨꯔꯦꯟ ꯑꯗꯨ ꯃꯅꯥ ꯑꯣꯏꯖꯔꯕꯁꯨ ꯃꯍꯥꯛ ꯈꯨꯠ ꯍꯜꯂꯣꯏ ꯈꯜꯂꯝꯕꯅꯤ꯫ ꯌꯥꯔꯛꯇꯕꯗꯒꯤ ꯃꯉꯛꯀ ꯃꯁꯥꯒ ꯇꯣꯈꯥꯏ ꯇꯣꯈꯥꯏ ꯇꯥꯍꯟꯈꯤꯔꯝꯃꯤ꯫ ꯃꯗꯨ ꯌꯦꯡꯂꯝꯗꯅ ꯃꯆꯥꯅꯨꯄꯤꯒꯤ ꯃꯅꯥꯛꯇ ꯆꯪꯂꯛꯇꯨꯅ, "ꯏꯄꯥꯒꯤ ꯏꯕꯦꯝꯃ, ꯅꯪ ꯆꯠꯄ ꯌꯥꯔꯣꯏꯌꯦ꯫ ꯃꯥꯂꯦꯝ ꯑꯁꯤꯗ ꯏꯆꯥꯒꯤ ꯑꯋꯥꯠꯄ ꯍꯥꯏꯕꯗꯣ ꯅꯪꯅ ꯃꯦꯟꯁꯤꯜꯂꯝꯕꯅꯤ ꯏꯄꯥꯒꯤ ꯏꯕꯦꯝꯃ, ꯅꯪ ꯆꯠꯄ ꯌꯥꯔꯣꯏꯌꯦ" ꯍꯥꯏꯅ ꯀꯞꯆꯔꯤ꯫ ꯂꯥꯞꯇꯛꯅ ꯌꯥꯝꯅ ꯋꯥꯅ ꯍꯧꯒꯠꯂꯛꯇꯨꯅ ꯀꯖꯦꯡꯂꯩꯅ ꯇꯦꯟꯗꯝꯂꯛꯂꯤ꯫ ꯃꯗꯨ ꯃꯩꯊꯧꯕ ꯇꯝꯅ ꯀꯥꯞꯂꯛꯏ꯫ ꯃꯗꯨꯕꯨ ꯂꯩꯁꯦꯝꯕꯗ ꯑꯣꯏꯅ ꯇꯦꯟ ꯑꯗꯨꯅ ꯊꯥꯍꯜꯂꯝꯃꯤ꯫ ꯃꯔꯨꯝ ꯑꯃꯗꯒꯤ ꯀꯣꯔꯧꯉꯝꯕ ꯃꯄꯥꯕꯨꯡꯒꯤ ꯃꯅꯥꯛꯇ ꯆꯪꯁꯤꯜꯂꯛꯇꯨꯅ ꯀꯣꯟꯈꯠꯇꯨꯅ ꯄꯥꯕꯨꯡ ꯄꯥꯕꯨꯡ ꯍꯥꯏꯅ ꯀꯞꯆꯔꯛꯏ꯫ ꯂꯥꯞꯅ ꯅꯣꯛꯐꯦꯠ ꯂꯩꯔꯤꯕ ꯀꯖꯦꯡꯂꯩꯕꯨ ꯎꯔꯛꯂꯝꯃꯤ꯫ ꯃꯍꯥꯛꯅ ꯇꯥ ꯑꯃ ꯊꯨꯅ ꯀꯖꯦꯡꯂꯩ ꯇꯝꯅ ꯂꯪꯂꯛꯇꯨꯅ ꯃꯕꯨꯛ ꯐꯥꯎꯗꯣꯛꯇꯨꯅ ꯀꯖꯦꯡꯂꯩ ꯊꯋꯥꯏ ꯊꯥꯈꯤꯔꯝꯃꯤ꯫ ꯁꯤꯟꯊꯥꯉꯝꯕꯤ ꯁꯣꯔꯥꯔꯦꯜ ꯏꯄꯥ ꯃꯍꯥꯛꯀꯤ ꯃꯅꯥꯛꯇ ꯂꯥꯛꯂꯝꯃꯤ꯫ ꯃꯇꯝ ꯑꯗꯨꯗ ꯁꯣꯔꯥꯔꯦꯜꯅ ꯃꯍꯥꯛꯄꯨ ꯇꯔꯥꯝ ꯇꯔꯥꯝ ꯑꯣꯛꯂꯝꯃꯤ꯫ ꯃꯥꯂꯦꯝ ꯑꯗꯨꯗ ꯌꯦꯡꯊꯔꯨꯕꯗ ꯃꯤꯀꯞ ꯀꯌꯥ ꯇꯥꯔꯝꯃꯤ꯫ ꯁꯤꯟꯊꯥꯉꯝꯕꯤꯒꯤ ꯅꯥꯀꯟꯗ ꯊꯋꯥꯟꯉꯝꯕꯁꯨ ꯂꯩꯔꯝꯃꯤ꯫ ꯁꯣꯔꯥꯔꯦꯜꯅ ꯄꯦꯟꯕꯤꯗꯨꯅ ꯊꯋꯥꯟꯉꯝꯕꯕꯨ ꯃꯆꯥꯅꯨꯄꯤ ꯇꯔꯦꯠꯁꯨꯕꯤ ꯂꯥꯏꯔꯦꯝꯕꯤ ꯁꯤꯟꯊꯥꯉꯝꯕꯤꯕꯨ ꯃꯐꯝꯗ ꯄꯤꯔꯝꯃꯤ꯫ ꯊꯋꯥꯟꯉꯝꯕꯅ, "ꯏꯄꯥꯅ ꯄꯦꯟꯕꯤꯗꯨꯅ ꯄꯤꯔꯤꯕ ꯗꯈꯤꯅꯥ ꯑꯁꯤꯅ ꯅꯆꯥ ꯑꯩꯍꯥꯛꯅ ꯐꯤꯒꯥꯎ ꯁꯥꯅ ꯌꯥꯖꯔꯤ꯫ ꯑꯗꯨꯕꯨ ꯏꯄꯥ, ꯑꯩꯈꯣꯏ ꯑꯅꯤꯕꯨ ꯃꯤꯔꯝꯂꯦꯟꯗ ꯊꯥꯕꯤꯌꯨ, ꯇꯥꯏꯕꯪ ꯀꯨꯝꯍꯩ ꯌꯥꯎꯖꯔꯨꯒꯦ" ꯍꯥꯏꯅ ꯍꯥꯏꯔꯝꯃꯤ꯫ ꯁꯣꯔꯥꯔꯦꯜꯅ ꯌꯥꯎꯖꯔꯨꯆꯣ ꯍꯥꯏꯅ ꯆꯤꯡꯒꯣꯏꯕꯤꯔꯝꯃꯤ꯫ ꯃꯗꯨꯗꯒꯤ ꯃꯈꯣꯏ ꯑꯅꯤ ꯄꯨꯟꯅ ꯑꯃꯨꯛ ꯃꯤꯔꯝꯂꯦꯟꯗ ꯂꯥꯛꯂꯝꯃꯤ꯫ ꯁꯤꯟꯊꯥꯉꯝꯕꯤ ꯃꯍꯥꯛꯀꯤ ꯍꯛꯆꯥꯡꯗ ꯆꯪꯗ꯭ꯔꯤꯉꯩ ꯃꯇꯝꯗ ꯊꯋꯥꯟꯉꯝꯕꯅ, "ꯁꯤꯟꯊꯥ, ꯑꯩꯍꯥꯛ ꯂꯩꯕꯥꯛ ꯑꯁꯤꯒꯤ ꯆꯤꯗꯥꯏꯗ ꯂꯩꯕ ꯑꯍꯜ ꯑꯣꯏꯔꯕꯤ ꯏꯃꯥ ꯑꯃꯒꯤ ꯃꯅꯥꯛꯇ ꯂꯩ꯫ ꯅꯪ ꯑꯩꯕꯨ ꯊꯤꯔꯛꯎꯀꯣ" ꯍꯥꯏꯅ ꯄꯥꯎꯗꯝꯂꯝꯂꯒ ꯑꯍꯥꯡꯕ ꯃꯥꯂꯪ ꯑꯗꯨꯗ ꯁꯒꯣꯜ ꯑꯗꯨꯒ ꯃꯥꯡꯈ꯭ꯔꯦ꯫ ꯂꯩꯃꯔꯦꯝꯕꯤ ꯃꯣꯅꯣ ꯑꯃꯗꯤ ꯁꯤꯡꯒꯥꯔꯩꯁꯨ ꯁꯒꯣꯜ ꯑꯗꯨꯒ ꯄꯨꯟꯅ ꯑꯃꯨꯛ ꯄꯥꯏꯗꯨꯅ ꯃꯈꯣꯏꯒꯤ ꯂꯩꯕꯥꯛꯇ ꯑꯃꯨꯛ ꯌꯧꯔꯛꯂꯦ꯫ ꯂꯩꯃꯔꯦꯝꯕꯤ ꯃꯣꯅꯣꯗꯤ ꯃꯄꯨꯔꯣꯏꯕ ꯑꯃꯗꯤ ꯃꯆꯥꯅꯨꯄꯤꯒꯅ ꯇꯧꯔꯝꯂꯤꯕꯗꯨ ꯎꯕꯗ ꯋꯥꯟꯊꯈ꯭ꯔꯦ꯫ ꯄꯤꯁꯨ ꯄꯤꯌꯥꯅ ꯏꯁꯤꯡ ꯊꯥꯅ ꯄꯤꯔꯥꯡ ꯏꯍꯧꯅ ꯂꯩꯖꯔꯤ꯫ ꯁꯤꯟꯊꯥꯉꯝꯕꯤ ꯍꯧꯒꯠꯂꯛꯂꯝꯃꯤ꯫ ꯃꯌꯥꯝ ꯑꯗꯨ ꯉꯛꯅ ꯌꯦꯡꯅꯔꯤ꯫ ꯃꯗꯨꯒꯤ ꯇꯥꯂꯛ ꯑꯗꯨꯗ ꯅꯤꯡꯊꯧ ꯂꯩꯁꯦꯝꯕꯒꯤ ꯊꯋꯥꯏ ꯌꯥꯎꯗ꯭ꯔꯕ ꯍꯛꯆꯥꯡ ꯑꯗꯨ ꯎꯕꯗ ꯁꯤꯟꯊꯥꯉꯝꯕꯤ ꯍꯧꯒꯠꯂꯛꯀꯦ ꯇꯧꯕꯗ ꯇꯦꯟꯒꯤ ꯆꯩꯅꯥ ꯈꯔ ꯐꯥꯎꯔꯝꯃꯤ꯫ ꯃꯇꯥꯡ ꯑꯗꯨꯗ ꯁꯤꯟꯊꯥꯉꯝꯕꯤꯒꯤ ꯃꯑꯣꯡ ꯑꯗꯨ ꯎꯕꯗ ꯄꯤꯁꯨ ꯄꯤꯌꯥ ꯂꯩꯃꯥꯏ ꯑꯗꯨꯗ ꯒ꯭ꯌꯥꯟ ꯃꯥꯡꯂꯒ ꯂꯩꯈ꯭ꯔꯦ꯫ ꯅꯤꯡꯊꯧ ꯂꯩꯁꯦꯝꯕꯒꯤ ꯃꯊꯧ ꯃꯉꯝ ꯄꯥꯡꯊꯣꯛꯈ꯭ꯔꯦ꯫ ꯀꯩꯐꯥꯅ ꯃꯩꯊꯧꯕꯕꯨ ꯀꯩꯐꯥ ꯃꯁꯥꯃꯛ ꯂꯥꯛꯇꯨꯅ ꯍꯥꯟꯅꯒꯤ ꯃꯇꯧꯒꯨꯝ ꯂꯩꯕꯥꯛ ꯑꯗꯨꯗ ꯍꯟꯕꯤꯔꯛꯇꯨꯅ ꯏꯄꯟꯅ ꯂꯩꯕꯥꯛ ꯉꯥꯛꯄꯤꯌꯨ ꯍꯥꯏꯅ ꯍꯥꯏꯖꯔꯝꯃꯤ꯫ ꯑꯗꯨꯕꯨ ꯃꯩꯊꯧꯕꯅ ꯌꯥꯔꯝꯗꯦ꯫ "ꯏꯅꯥꯎꯒꯤ ꯃꯆꯥꯅꯨꯄꯥ ꯅꯍꯥꯛ ꯑꯃ ꯏꯆꯥꯎ ꯆꯥꯎꯅ ꯂꯩꯔꯤ꯫ ꯃꯔꯝ ꯑꯗꯨꯅ ꯅꯍꯥꯛꯅ ꯑꯣꯏꯅ ꯅꯤꯡꯊꯧ ꯄꯥꯟꯗꯨꯅ ꯅꯨꯡꯉꯥꯏꯅ ꯂꯩꯌꯨ" ꯍꯥꯏꯅ ꯌꯥꯔꯛꯇ꯭ꯔꯦ꯫ ꯅꯤꯡꯊꯧ ꯂꯩꯁꯦꯝꯕ ꯅꯣꯡꯒꯥꯈꯤꯕꯗꯒꯤ ꯀꯣꯔꯧꯉꯝꯕꯅ ꯂꯩꯕꯥꯛ ꯑꯗꯨ ꯉꯥꯛꯇꯨꯅ ꯀꯩꯐꯥꯒ ꯃꯇꯦꯡ ꯄꯥꯡꯅꯗꯨꯅ ꯂꯩꯕꯥꯛ ꯑꯅꯤ ꯑꯁꯤ ꯌꯥꯝꯅ ꯏꯪꯅ ꯆꯤꯛꯅ ꯄꯥꯟꯈꯤꯔꯝꯃꯤ꯫ ꯅꯣꯡꯃꯅꯤ ꯄꯤꯁꯨ ꯄꯤꯌꯥꯗ ꯀꯣꯔꯧꯉꯝꯕꯅ, "ꯀꯔꯤꯅꯣ ꯅꯪꯅ ꯏꯇꯥꯎ ꯀꯩꯐꯥꯗ ꯃꯨꯟꯅ ꯃꯨꯟꯅ ꯌꯦꯡꯉꯤꯗꯣ?" ꯕꯤꯖꯨ ꯄꯤꯌꯥꯁꯨ ꯂꯛꯅꯔꯒꯦ ꯃꯇꯥꯒꯨꯝ, "ꯑꯦ, ꯑꯩꯁꯨ ꯌꯦꯅꯤꯡꯊꯥ ꯂꯥꯛꯆꯔꯤꯅꯤ ꯀꯩꯅꯣ꯫" "ꯑꯉꯥꯎꯕꯤ, ꯅꯪ ꯅꯤꯡꯊꯧꯒꯤ ꯗꯟꯗꯤ ꯄꯥꯝꯕ꯭ꯔꯥ?" "ꯄꯥꯝꯖꯗꯦ, ꯑꯉꯥꯎꯕ꯫" ꯕꯤꯖꯨ ꯄꯤꯌꯥꯗ ꯌꯦꯡꯂꯒ ꯀꯣꯔꯧꯉꯝꯕꯅ, "ꯑꯩꯅ ꯅꯪ ꯅꯨꯡꯁꯤꯔꯤꯁꯦ ꯅꯪꯅ ꯈꯪꯗ꯭ꯔꯤꯁꯦ ꯀꯩꯒꯤꯅꯣꯕ?" ꯇꯥꯟꯖꯥꯗꯨꯗ ꯃꯣꯅꯣꯅ, "ꯍꯣꯏ, ꯍꯣꯏ, ꯏꯆꯥ ꯑꯅꯤꯁꯤꯗꯤ ꯆꯥꯎꯅ ꯍꯦꯛ ꯂꯨꯍꯣꯡꯊꯣꯛꯁꯤꯉꯥꯏꯗꯅ꯫" ꯑꯅꯤꯗꯨ ꯏꯀꯥꯏꯅ ꯃꯥꯒꯤ ꯃꯥꯒꯤ ꯊꯣꯛꯄ ꯐꯝꯂꯝꯕ ꯑꯗꯨꯗꯒꯤ ꯆꯠꯅꯈꯤ꯫ ꯃꯣꯅꯣ ꯅꯣꯛꯃꯤ ꯅꯣꯛꯃꯤ, "ꯏꯍꯦ, ꯏꯀꯥꯏꯔꯤꯕ ꯑꯗꯨꯅꯤꯅꯦ꯫" ꯅꯣꯡꯃ ꯁꯤꯟꯊꯥꯉꯝꯕꯤ ꯃꯥꯒꯤ ꯃꯐꯝꯗ ꯍꯥꯏꯔꯝꯕ ꯋꯥꯍꯩꯁꯤꯡꯗꯨ ꯃꯪꯂꯥꯟ ꯑꯣꯏꯅ ꯐꯥꯎꯔꯔꯦ ꯑꯃꯨꯛ꯫ ꯃꯍꯥꯛ ꯊꯤꯟꯊꯥꯗ ꯅꯣꯡꯉꯥꯜꯂꯛꯄ ꯉꯥꯏꯗꯨꯅ ꯊꯋꯥꯟꯉꯝꯕꯕꯨ ꯊꯤꯔꯛꯂꯝꯃꯤ꯫ ꯊꯋꯥꯟꯉꯝꯕꯒ ꯊꯦꯡꯅꯗꯨꯅ ꯄꯨꯛꯅꯤꯡꯒꯤ ꯋꯥꯔꯣꯜ ꯀꯌꯥ ꯑꯗꯨ ꯊꯋꯥꯟꯉꯝꯕꯒ ꯃꯍꯥꯛꯀ ꯍꯥꯏꯅꯗꯨꯅ ꯃꯈꯣꯏ ꯑꯅꯤ ꯂꯨꯍꯣꯡꯂꯝꯃꯤ꯫ ꯃꯆꯥ ꯄꯤꯕꯥ ꯑꯃ ꯐꯪꯖꯗꯨꯅ ꯌꯥꯝꯅ ꯅꯨꯡꯉꯥꯏꯅ ꯄꯥꯟꯈꯤꯔꯝꯃꯤ꯫